ꯑꯩꯈꯣꯏ ꯑꯝꯇ ꯄꯨꯟꯁꯤꯜꯂꯁꯤ, ꯄꯨꯟꯁꯤꯜꯂꯁꯤ ꯍꯥꯏꯕꯗꯣ ꯄ꯭ꯂꯦꯠꯐꯣꯝ ꯑꯃꯈꯛꯇꯗꯤ ꯀꯗꯥꯏꯋꯥꯏꯗꯅꯣ ꯁꯤꯜꯂꯨ꯫ ꯄꯣꯂꯣ ꯒ꯭ꯔꯥꯎꯟꯗꯔꯥ, ꯀꯣꯅꯨꯡ ꯂꯝꯄꯥꯛꯇꯔꯥ, ꯅꯠꯇ꯭ꯔꯒ ꯍꯥꯎ ꯒ꯭ꯔꯥꯎꯟꯗꯔꯥ, ꯊꯥꯎ ꯒ꯭ꯔꯥꯎꯟꯗꯔꯥ, ꯑꯩꯈꯣꯏ ꯑꯝꯇꯪꯗꯤ ꯋꯥꯔꯤ ꯁꯥꯁꯦꯕ꯫ ꯑꯗꯨꯗ ꯃꯤꯒꯤ ꯃꯁꯛ, ꯃꯤꯒꯤ ꯃꯇꯤꯡ ꯑꯃꯁꯨꯡ ꯃꯤꯒꯤ ꯃꯒꯨꯟ ꯈꯪꯅꯦꯕ꯫ ꯇꯟꯖꯥ ꯇꯟꯖꯥꯗ ꯃꯥꯏꯀ꯭ꯔꯣꯐꯣꯟ ꯄꯥꯏꯔꯒ ꯃꯤꯅ, ꯑꯩꯅ ꯃꯥꯏꯀ꯭ꯔꯣꯐꯣꯟ ꯉꯥꯡꯉꯤꯉꯩꯗꯗꯤ ꯃꯤꯅ ꯂꯥꯎꯔꯛꯄꯁꯨ ꯇꯥꯗꯕꯅꯤꯅ, ꯑꯩꯒꯤ ꯈꯣꯟꯖꯦꯜꯗꯨꯅ ꯂꯣꯏꯅ ꯅꯝꯃꯠꯄꯅꯤꯅ, ꯑꯆꯨꯝꯕ ꯁꯥꯕꯒꯤ ꯋꯥꯁꯤ ꯌꯥꯝ ꯋꯥꯔꯦ ꯑꯩꯈꯣꯏ ꯇꯥꯕꯗ꯫ ꯅꯍꯥꯔꯣꯟꯅ ꯌꯥꯝ ꯍꯦꯟꯅ ꯅꯨꯡꯁꯤꯕꯗꯧ ꯇꯧꯏ꯫ ꯅꯍꯥꯔꯣꯟꯁꯤꯡꯁꯤꯁꯨ ꯁꯣꯏꯗꯅ ꯂꯥꯟꯅ ꯂꯝꯖꯤꯡꯅꯔꯒꯗ꯭ꯔꯥ ꯍꯥꯏꯅ ꯂꯥꯏꯕꯛ ꯌꯥꯝ ꯅꯨꯡꯉꯥꯏꯇꯕ ꯄꯣꯛꯑꯦꯕ ꯁꯝꯇꯥꯏꯝꯁ꯫ ꯃꯊꯥ ꯑꯃꯁꯨꯡ ꯀꯣꯂꯣꯝꯅ ꯄꯨꯟꯁꯤꯟꯕ ꯌꯥꯕ ꯄꯨꯟꯁꯤꯟꯁꯦꯕ꯫ ꯀꯥꯡꯇ꯭ꯔꯨꯛ ꯑꯃꯁꯨꯡ ꯑꯇꯩ ꯑꯇꯩꯅ ꯄꯨꯟꯁꯤꯜꯂ ꯄꯨꯟꯁꯤꯜꯂꯒ ꯄꯨꯕꯁꯤꯗ ꯐꯩꯅ ꯆꯠꯈꯤꯒꯗ꯭ꯔꯥ ꯏꯔꯩꯄꯥꯛꯁꯤꯒꯤ ꯅꯍꯥꯁꯤꯡꯁꯦ ꯍꯥꯏꯕꯁꯦ ꯁꯝꯇꯥꯏꯝꯁ ꯑꯩꯈꯣꯏ ꯇꯨꯝꯕ ꯌꯥꯗꯕ ꯃꯇꯝ ꯌꯥꯎꯋꯦꯕ꯫ ꯍꯧꯖꯤꯛ ꯁꯨꯔꯦꯁꯅ ꯍꯥꯏꯈꯤꯕ ꯁ꯭ꯇꯦꯠꯃꯦꯟ ꯃꯌꯥꯝꯗꯣ ꯑꯣꯖꯥꯁꯨ ꯑꯗꯨꯝ ꯇꯥꯕꯤꯔꯝꯃꯅꯤ꯫ ꯑꯩꯈꯣꯏꯒꯤ ꯑꯣꯖꯥꯅ ꯃꯁꯤ ꯃꯇꯧ ꯀꯔꯝꯅ ꯑꯩꯈꯣꯏꯒꯤ ꯔꯦꯁꯄꯣꯟꯁ ꯍꯥꯏꯇꯥꯔꯦ, ꯃꯁꯤ ꯀꯃꯥꯏꯅ ꯗꯤꯐꯦꯟꯁ ꯇꯧꯒꯗꯣꯏꯅꯣ? ꯑꯩꯈꯣꯏꯒꯤ ꯍꯧꯖꯤꯛ ꯃꯅꯤꯄꯨꯔꯗ ꯊꯣꯛꯏꯕ ꯏꯔꯥꯡ ꯑꯁꯤ 1967, 68 ꯑꯗꯥꯏꯒꯤ ꯃꯇꯝꯗ, ꯀꯣꯡꯒ꯭ꯔꯦꯁꯀꯤ ꯃꯇꯝꯗ ꯏꯂꯤꯒꯦꯜ ꯏꯃꯤꯒ꯭ꯔꯦꯟ ꯃꯌꯥꯝ ꯆꯪꯍꯜꯂꯒ ꯃꯅꯤꯄꯨꯔꯗ ꯂꯩꯍꯜꯂꯝꯕ, ꯂꯣꯏꯅ ꯂꯣꯏꯅꯅ ꯑꯩꯈꯣꯏꯒꯤ ꯃꯤꯂꯤꯇꯦꯟꯁ ꯃꯌꯥꯝ, ꯃꯤꯁꯨ ꯀꯩꯁꯨ ꯌꯥꯝꯗꯅ ꯅꯠꯇꯕ, ꯃꯤ 14, 15 ꯈꯛ ꯂꯩꯕ ꯃꯤꯁꯤꯡꯒ ꯅꯣꯡꯃꯩ ꯀꯥꯞꯅꯕꯒꯤ ꯄꯣꯠꯄꯨ ꯂꯩꯇꯕ, ꯃꯤ ꯍꯥꯠꯄꯒꯤ ꯄꯣꯠꯄꯨ ꯂꯩꯇꯕꯗꯨꯒ ꯁꯨ ꯑꯦꯒ꯭ꯔꯤꯃꯦꯟ ꯁꯥꯏꯟ ꯇꯧꯔꯝꯃꯤꯕꯅꯣ? ꯁꯥꯏꯟ ꯇꯧꯔꯝꯕꯗꯨꯅ ꯃꯔꯝ ꯑꯣꯏꯔꯒ ꯃꯤꯂꯤꯇꯦꯟꯁꯤꯡꯁꯦ ꯃꯁꯤꯡ ꯌꯥꯝꯈꯠꯂꯛꯄ, ꯑꯗꯨꯒ ꯃꯈꯣꯏꯅ ꯃꯤꯆꯝꯁꯤꯡꯗ ꯄ꯭ꯔꯣꯕ꯭ꯂꯦꯝ ꯀ꯭ꯔꯤꯌꯦꯠ ꯇꯧꯔꯛꯑꯒ ꯉꯁꯤ ꯑꯣꯏꯔꯛꯏꯕ ꯐꯤꯕꯝꯁꯤ ꯑꯣꯏꯔꯛꯏꯅꯦ ꯍꯥꯏꯕꯅꯤ꯫ ꯃꯁꯤ ꯀꯃꯥꯏꯅ ꯀꯣꯡꯒ꯭ꯔꯦꯁꯀꯤ ꯃꯇꯝꯗ ꯄꯣꯔꯤ, ꯌꯥꯝ ꯐꯖꯅ ꯃꯣꯅꯤꯇꯔ ꯇꯧꯕ ꯉꯝꯍꯧꯗ꯭ꯔꯤꯕꯅꯣ? ꯃꯁꯤ ꯑꯣꯖꯥꯅ ꯀꯃꯥꯏꯅ ꯗꯤꯐꯦꯟꯁ ꯇꯧꯕꯤꯗꯣꯏꯅꯣ? ꯂꯣꯏꯅ ꯂꯣꯏꯅꯅ ꯍꯧꯖꯤꯛ ꯍꯧꯖꯤꯛ ꯃꯅꯤꯄꯨꯔꯗꯒꯤ ꯆꯠꯈ꯭ꯔꯤꯕ ꯀꯣꯡꯒ꯭ꯔꯦꯁꯀꯤ MP ꯑꯅꯤꯁꯦ ꯃꯅꯤꯄꯨꯔꯒꯤ ꯀꯣꯔ ꯏꯁꯨꯁꯦ ꯍꯧꯖꯤꯛ ꯄꯥꯔꯂꯤꯌꯥꯃꯦꯟꯗ ꯉꯥꯡꯗꯦ ꯍꯥꯏꯔꯤꯕꯁꯦ, ꯇꯁꯦꯡꯅ ꯃꯁꯤ ꯉꯥꯡꯗꯦ ꯍꯥꯏꯅ ꯑꯗꯨꯝ ꯂꯧꯒꯗꯧꯔꯤꯕ꯭ꯔꯥ, ꯅꯠꯇ꯭ꯔꯒ ꯆꯥꯟꯁ ꯐꯪꯗꯕꯒꯤ ꯑꯣꯏꯒꯗꯧꯔꯤꯕ꯭ꯔꯥ? ꯃꯁꯤ ꯄꯥꯔꯂꯤꯌꯥꯃꯦꯟ ꯈꯛꯇꯪ ꯅꯠꯇꯅ ꯑꯦꯁ MP ꯑꯃ ꯑꯣꯏꯅ ꯄꯥꯔꯂꯤꯌꯥꯃꯦꯟꯒꯤ ꯃꯄꯥꯟꯗꯁꯨ ꯇꯧꯕ ꯌꯥꯕ ꯊꯕꯛ, ꯃꯅꯤꯄꯨꯔꯒꯤ ꯏꯁꯨ, ꯀꯣꯔ ꯏꯁꯨꯁꯦ ꯐꯣꯀꯁ ꯇꯧꯔꯒ ꯃꯤꯄꯨꯝ ꯈꯨꯗꯤꯡꯃꯛꯇ ꯈꯪꯍꯜꯂꯒ ꯃꯅꯤꯄꯨꯔꯗ ꯇꯪꯗꯨ ꯂꯩꯇꯥꯍꯟꯕ ꯀꯃꯥꯏꯅ ꯂꯥꯛꯀꯗꯣꯏꯅꯣ, ꯑꯣꯖꯥ ꯁ꯭ꯌꯥꯝꯆꯔꯟ? How do you response? ꯌꯥꯏꯐꯕ, ꯑꯩ ꯗꯤꯐꯦꯟꯁꯇꯤ ꯇꯧꯔꯣꯏ, ꯔꯦꯁꯄꯣꯟꯁ ꯇꯧꯒꯦ꯫ ꯑꯩꯒꯤ ꯀꯣ-ꯄꯦꯅꯦꯂꯤꯁ, ꯕ꯭ꯔꯗꯔ, ꯐ꯭ꯔꯦꯟ ꯁꯨꯔꯦꯁ ꯀꯨꯃꯥꯔ, ꯋꯦꯜ ꯁ꯭ꯄꯤꯛ, ꯑꯣꯔꯦꯇꯦꯁꯟꯁꯤꯗꯗꯤ is a very good. ꯑꯗꯨꯕꯨ what my response is, ꯇꯣꯄꯤꯛꯁꯤꯡꯁꯤꯗꯩꯁꯤꯗ ꯅꯨꯃꯤꯠ ꯈꯨꯗꯤꯡꯒꯤ ꯃꯦꯗꯤꯌꯥ ꯆꯦꯅꯦꯜꯁꯤꯡꯁꯤꯅ ꯅꯩꯅꯕꯗ ꯚꯥꯔꯇꯤꯌ ꯖꯅꯇꯥ ꯄꯥꯔꯇꯤꯒꯤ ꯁ꯭ꯇꯦꯠꯃꯦꯟꯁꯤ ꯑꯣꯟꯂꯤ ꯐ꯭ꯌꯨ꯫ ꯀꯣꯡꯒ꯭ꯔꯦꯁꯅ 2005ꯀ 8ꯀꯗ ꯁꯨ ꯁꯥꯏꯟ ꯇꯧꯅꯔꯝꯃꯤ, ꯃꯁꯤꯗꯒꯤ ꯊꯣꯛꯂꯛꯄꯅꯤ ꯍꯥꯏꯕ ꯑꯃ, ꯑꯗꯒꯤ FMR ꯍꯥꯏꯕ ꯑꯃ, ꯑꯗꯨꯒ ꯏꯜꯂꯤꯒꯦꯜ ꯀꯩꯅꯣ ꯏꯃꯤꯒ꯭ꯔꯦꯟꯁ ꯍꯥꯏꯕ ꯑꯃ, ꯄꯣꯏꯟ ꯃꯔꯤ ꯃꯉꯥꯁꯤ ꯅꯠꯇ꯭ꯔꯒꯗꯤ ꯃꯣꯏꯁꯤ ꯂꯩꯇꯕꯗꯧꯅ ꯃꯅꯤꯄꯨꯔꯒꯤ ꯚ꯭ꯌꯨꯋꯔ ꯄꯨꯝꯅꯃꯛꯅ, ꯃꯦꯗꯤꯌꯥ ꯌꯦꯡꯉꯤꯕ, ꯈꯕꯔ ꯄꯥꯔꯤꯕ ꯄꯨꯝꯅꯃꯛꯅ well know what the BJP's brother and sisters speak or spoke. ꯑꯩꯅ ꯍꯥꯏꯅꯤꯡꯕꯗꯤ ꯁꯤ ꯈꯛꯇꯅꯤ꯫ ꯀꯣꯡꯒ꯭ꯔꯦꯁꯅ ꯇꯧꯔꯝꯃꯤꯕ ꯐꯠꯈꯤꯗ꯭ꯔꯕ ꯃꯌꯥꯝ ꯑꯗꯨꯅ ꯉꯁꯤ BJPꯒꯤ ꯁꯔꯀꯥꯔ ꯑꯁꯤꯅ ꯊꯦꯡꯅꯕ ꯉꯝꯖꯗ꯭ꯔꯦ ꯍꯥꯏꯔꯒꯗꯤ, ꯋꯦꯜ, ꯑꯗꯨꯁꯨ ꯅꯠꯇꯕ, ꯕꯗꯅꯥꯝꯗꯪ ꯁꯨꯝ ꯇꯧꯕ, ꯃꯣꯏꯅ ꯀꯩꯗꯧꯔꯤꯒꯦ ꯍꯥꯏꯕꯗꯨꯗꯤ ꯏꯍꯥꯏ ꯍꯥꯏꯗꯕ꯫ ꯃꯣꯏꯁꯨ ꯑꯐꯕ ꯊꯕꯛ ꯈꯔꯗꯤ ꯇꯧꯏ, ꯄ꯭ꯔꯖꯥꯅ ꯈꯪꯉꯤ, ꯑꯩꯃꯛꯅ ꯁꯤꯈꯩ ꯐꯩ, ꯁꯤꯈꯩ ꯇꯧꯏ ꯍꯥꯏꯗ꯭ꯔꯕꯁꯨ, ꯀꯣꯡꯒ꯭ꯔꯦꯁꯅ ꯂꯩꯉꯥꯛꯄꯁꯤ ꯁꯤꯟꯁ ꯏꯟꯗꯤꯌꯥꯁꯤꯗ ꯏꯟꯗꯤꯄꯦꯟꯗꯦꯟꯗꯒꯤ ꯉꯥꯛꯂꯛꯏꯕꯅꯦꯕ, 1947, 48, 49, 50ꯗꯒꯤ ꯁꯔꯀꯥꯔ ꯄꯥꯏꯔꯒ ꯂꯩꯄꯥꯛ ꯑꯁꯤ ꯁꯦꯟꯅꯔꯛꯏꯕꯅꯦꯕ꯫ ꯑꯗꯨꯁꯨ ꯌꯥꯝꯅ ꯐꯦꯗꯔꯦꯜ ꯁ꯭ꯇ꯭ꯔꯛꯆꯔꯗ ꯚꯥꯔꯠꯁꯤ ꯆꯥꯎꯈꯠꯅꯕ ꯍꯣꯠꯅꯈꯠꯂꯛꯏ ꯍꯥꯏꯕꯁꯤꯁꯨ ꯚꯥꯔꯠ ꯕꯔꯁꯒꯤ ꯄ꯭ꯔꯖꯥ ꯄꯨꯝꯅꯃꯛꯅ ꯈꯪꯒꯅꯤ, ꯃꯅꯤꯄꯨꯔꯒꯤ ꯄ꯭ꯔꯖꯥ ꯈꯛꯇ ꯅꯠꯇꯅ꯫ ꯑꯩꯈꯣꯏꯅ ꯍꯥꯏꯅꯤꯡꯉꯤꯕ ꯋꯥꯐꯝꯗꯤ, ꯑꯩꯒꯤ ꯐꯥꯗꯔꯗꯣ, ꯑꯩꯒꯤ ꯃꯥꯗꯔꯗꯣ ꯗꯥꯏꯕꯦꯇꯤꯁ ꯄꯦꯁꯦꯟꯅꯦꯕ꯫ ꯗꯥꯏꯕꯦꯇꯤꯁ ꯍꯥꯏꯕ ꯑꯅꯥꯕꯁꯤ ꯗꯥꯛꯇꯔꯅ ꯃꯦꯗꯤꯌꯥꯗ, ꯔꯦꯗꯤꯑꯣꯗ, TVꯗ ꯃꯣꯏꯒꯤ ꯊꯧꯔꯝꯁꯤꯡꯁꯤꯗ ꯍꯦꯔꯤꯗꯤꯇꯔꯤ, ꯃꯁꯤ ꯑꯍꯜ ꯂꯃꯟꯗꯒꯤꯁꯨ ꯂꯧꯅꯕ ꯂꯥꯏꯅꯥꯅꯤ ꯍꯥꯏꯌꯦꯕ꯫ ꯑꯩꯒꯤ ꯐꯥꯗꯔꯗꯣ ꯅꯠꯇ꯭ꯔꯒ ꯑꯩꯒꯤ ꯃꯥꯗꯔꯗꯣ ꯑꯅꯤꯃꯛꯇꯣ ꯗꯥꯏꯕꯦꯇꯤꯁ ꯄꯦꯁꯦꯟꯅꯤ, ꯗꯥꯏꯕꯦꯇꯤꯁꯅ ꯃꯔꯝ ꯑꯣꯏꯗꯨꯅ ꯂꯩꯈꯤꯗ꯭ꯔꯦꯕ꯫ ꯑꯗꯨꯗꯒꯤ ꯑꯩꯉꯣꯟꯗꯁꯨ ꯗꯥꯏꯕꯦꯇꯤꯁ ꯅꯥꯔꯛꯑꯦꯕ꯫ ꯑꯩ ꯗꯥꯏꯕꯦꯇꯤꯁ ꯄꯦꯁꯦꯟ ꯑꯣꯏꯔꯦ꯫ ꯁꯤꯗꯤ ꯑꯩꯈꯣꯏ ꯏꯃꯥꯒ ꯏꯄꯥꯒꯅ ꯄꯤꯔꯝꯕꯅꯤ ꯍꯥꯏꯗꯅ ꯑꯩꯕꯨ ꯗꯥꯛꯇꯔꯗ ꯁꯨꯝ ꯌꯦꯡꯗꯅ ꯁꯨꯝ ꯈꯥꯡꯖꯤꯜꯂꯒꯗ ꯂꯩꯒꯗ꯭ꯔꯣꯕ? ꯑꯗꯨꯅꯤ ꯚꯥꯔꯇꯤꯌ ꯖꯅꯇꯥ ꯄꯥꯔꯇꯤꯒꯤ ꯁꯔꯀꯥꯔꯁꯤꯅ ꯀꯪꯒ꯭ꯔꯦꯁꯅ ꯇꯧꯔꯝꯃꯤꯕ ꯐꯠꯈꯤꯗ꯭ꯔꯕ ꯃꯌꯥꯝ ꯑꯗꯨꯅ ꯉꯁꯤ ꯑꯩꯈꯣꯏꯅ ꯑꯋꯥꯕꯅꯤ, ꯑꯩꯈꯣꯏꯅ ꯀꯩꯁꯨ ꯇꯧ ꯉꯝꯖꯗꯕꯗꯧꯅꯒ ꯁꯨꯝ ꯇꯧ ꯂꯩꯔꯤꯁꯦ꯫ ꯃꯗꯨꯗꯅꯤ ꯑꯩꯈꯣꯏꯒꯤ ꯑꯣꯅꯔꯦꯕꯜ MP, ꯃꯌꯥꯝꯒꯤ ꯑꯣꯖꯥ ꯕꯤꯃꯣꯜꯅ ꯍꯦꯛ ꯍꯦꯛ ꯔꯨꯜ ꯑꯣꯐ ꯂꯣ ꯈꯪꯗꯕꯗꯒꯤ ꯅꯠꯇ꯭ꯔꯒꯅ ꯃꯗꯨꯕꯨ ꯅꯤꯡꯊꯤꯖꯅ ꯆꯂꯥꯏꯕ ꯍꯩꯇꯕꯗꯒꯤ ꯋꯥꯔꯤꯕꯅꯤ ꯍꯥꯏꯕꯁꯦ꯫ ꯗꯦꯠ ꯃꯤꯟꯁ ꯗꯥꯏꯕꯦꯇꯤꯁ ꯅꯥꯔꯕ ꯑꯩꯗꯤ ꯅꯤꯡꯊꯤꯖꯅ ꯗꯥꯛꯇꯔ ꯇꯥꯟꯅꯗꯅ ꯀꯟꯇ꯭ꯔꯣꯜ ꯇꯧꯅꯅꯕ ꯍꯤꯗꯥꯛ ꯆꯥꯕ ꯅꯠꯇ꯭ꯔꯒ ꯃꯗꯨ ꯀꯔꯤꯅꯣ ꯃꯦꯅꯦꯖ ꯇꯧꯕ ꯇꯥꯏꯌꯦꯕ꯫ ꯑꯗꯨꯃꯥꯏꯅ ꯇꯧꯗꯅ ꯑꯩ ꯌꯥꯝ ꯁꯝꯅ ꯔꯦꯁꯄꯣꯟꯁ ꯇꯧꯅꯤꯡꯕꯒꯤ ꯋꯥꯐꯝ ꯄꯨꯊꯣꯔꯛꯄꯅꯤ꯫ ꯑꯩꯈꯣꯏꯒꯤ ꯑꯣꯅꯔꯦꯕꯜ ꯆꯤꯐ ꯃꯤꯅꯤꯁꯇꯔ, ꯏꯪꯒ꯭ꯔꯥꯖꯤꯗꯅ ꯔꯦꯁꯄꯦꯛꯇꯦꯠ ꯁ꯭ꯔꯤ ꯕꯤꯔꯦꯟ ꯁꯤꯡ, ꯁꯥꯔ ꯕꯤꯔꯦꯟ, ꯃꯩꯇꯩꯂꯣꯟꯗꯅ ꯏꯕꯨꯡꯉꯣ ꯕꯤꯔꯦꯟ꯫ ꯀꯅꯥꯒꯨꯝꯕ ꯄ꯭ꯔꯦꯁꯃꯦꯟ ꯈꯔꯗꯁꯨ ꯅꯣꯡꯃ ꯍꯪꯉꯛꯈ꯭ꯔꯦ ꯑꯩꯉꯣꯟꯗ, "ꯕꯤꯔꯦꯟꯁꯤꯕꯨ ꯀꯀꯥ ꯁꯥꯅꯧ ꯅꯪꯅ ꯍꯟꯕ꯭ꯔꯥ ꯏꯕꯨꯡꯉꯣ ꯍꯥꯏꯔꯤꯗꯣ?" ꯍꯥꯏꯅ꯫ ꯀ꯭ꯔꯤꯁꯅ ꯏꯕꯨꯡꯉꯣ ꯍꯥꯏꯅ ꯂꯥꯏ ꯈꯣꯏꯔꯝꯃꯦꯕ꯫ ꯏꯕꯨꯡꯉꯣ ꯍꯥꯏꯁꯦ ꯃꯩꯇꯩꯂꯣꯟꯗ ꯌꯥꯝ ꯔꯦꯁꯄꯦꯛꯇꯦꯠ, ꯕꯦꯕꯥꯔꯒ ꯂꯣꯏꯅꯅ ꯀꯧꯕ ꯃꯤꯡꯒꯧꯅꯦꯕ꯫ ꯃꯣꯏ ꯈꯜꯂꯤꯕꯅ ꯑꯉꯥꯡ ꯅꯨꯄꯥ ꯃꯆꯥꯗ ꯀꯔꯦꯝꯅꯕ ꯑꯣꯏꯗꯧꯅ ꯈꯜꯂꯒ ꯍꯪꯉꯛꯑꯦ ꯀꯥꯏꯅꯒ ꯑꯩꯉꯣꯟꯗ ꯄ꯭ꯔꯦꯁꯃꯦꯟ ꯍꯪꯉꯛꯑꯦꯕ꯫ ꯅꯣ, ꯑꯩ ꯇꯥꯟꯖꯥ ꯆꯥꯔꯦ ꯁꯦꯡꯗꯣꯛꯆꯒꯦ꯫ ꯏꯕꯨꯡꯉꯣ ꯍꯥꯏꯕ ꯋꯥꯍꯩꯁꯦ ꯌꯥꯝ ꯔꯦꯁꯄꯦꯛꯇꯦꯠ ꯑꯃꯁꯨꯡ ꯌꯥꯝꯅ ꯀꯩꯅꯣ ꯑꯣꯏꯕ ꯋꯥꯍꯩꯅꯤ꯫ ꯀ꯭ꯔꯤꯁꯅ ꯏꯕꯨꯡꯉꯣ, ꯑꯗꯒꯤ ꯃꯍꯥꯗꯦꯕ ꯏꯕꯨꯡꯉꯣ ꯍꯥꯏꯅ ꯂꯥꯏ ꯈꯣꯏꯔꯝꯃꯤꯕꯅꯤ꯫ ꯑꯃ꯫ ꯑꯅꯤꯁꯨꯕꯗ ꯑꯩꯈꯣꯏꯒꯤ ꯂꯦꯡꯒ꯭ꯋꯦꯖ, ꯑꯩꯈꯣꯏꯒꯤ ꯃꯩꯇꯩꯂꯣꯟꯁꯦ ꯌꯥꯝ ꯁꯤꯖꯤꯟꯅꯗꯕꯗꯒꯤ ꯀꯥꯎꯊꯣꯛꯄ ꯌꯥꯎꯈ꯭ꯔꯦꯕ꯫ ꯑꯩꯅ ꯅꯣꯡꯃ ꯑꯉꯥꯡꯁꯤꯡꯒꯤ ꯀ꯭ꯂꯥꯁ ꯑꯃ ꯂꯧꯕꯗ, "ꯍꯥꯎ" ꯍꯥꯏꯕ ꯋꯥꯍꯩꯁꯦ ꯑꯩꯈꯣꯏꯅ ꯃꯤꯅ ꯅꯨꯡꯉꯥꯏꯈꯤꯔꯣꯏꯅ ꯁꯤꯖꯤꯟꯅꯗꯕꯗꯒꯤ ꯑꯉꯥꯡꯅ ꯈꯪꯗ꯭ꯔꯦꯕ꯫ ꯗ ꯋꯥꯔꯗ "ꯍꯥꯎ" ꯍꯥꯏꯕꯁꯦ ꯏꯟꯍꯦꯕꯤꯇꯦꯟꯁ ꯑꯣꯐ the ꯆꯤꯡ ꯄꯤꯄꯜꯁꯤꯡꯁꯤꯕꯨ ꯃꯇꯝ ꯑꯃꯗ ꯑꯩꯈꯣꯏꯅ ꯍꯥꯎ ꯍꯥꯏꯔꯝꯃꯤ, ꯚꯦꯂꯤ ꯄꯤꯄꯜꯕꯨꯅ ꯃꯩꯇꯩ ꯍꯥꯏꯔꯒ ꯈꯪꯅꯔꯝꯃꯤ꯫ ꯑꯗ ꯑꯩꯅ ꯆꯤꯡꯗ ꯂꯩꯕ ꯃꯤꯁꯤꯡꯁꯤꯕꯨꯅꯤꯅꯦ ꯍꯥꯏꯔꯨꯕꯗ, "ꯑꯦ, ꯑꯣꯖꯥ, ꯆꯤꯡꯗ ꯂꯩꯕꯗꯤ ꯇ꯭ꯔꯥꯏꯕꯦꯜ ꯍꯥꯏꯗ꯭ꯔꯥ?" ꯍꯥꯏꯌꯦꯕ꯫ ꯑꯩꯈꯣꯏ ꯂꯦꯡꯒ꯭ꯋꯦꯖꯁꯨ ꯈꯔ ꯁꯤꯖꯤꯟꯅꯅꯤꯡꯉꯤ꯫ ꯑꯩꯈꯣꯏꯒꯤ ꯂꯦꯡꯒ꯭ꯋꯦꯖꯁꯤꯡꯁꯦ ꯁꯤꯖꯤꯟꯅꯔꯛꯇꯕꯗꯒꯤꯗꯤ ꯑꯥꯔꯊꯁꯤ ꯂꯥꯟꯅ ꯆꯠꯈꯤꯕꯗꯧꯅ ꯇꯧꯕꯗꯨꯒꯤ ꯑꯩꯅ ꯇꯥꯟꯖꯥ ꯆꯥꯕꯒꯤ ꯄꯟꯖꯍꯧꯕꯅꯤ꯫ Due respect all the brothers and sister, ꯑꯩꯈꯣꯏ ꯑꯌꯥꯝꯕ ꯃꯇꯝꯗ ꯑꯩꯈꯣꯏ ꯃꯥꯡꯈꯤꯒꯗꯧꯔꯕ ꯂꯣꯟꯁꯨ ꯁꯤꯖꯤꯟꯅꯅꯤꯡꯕ, ꯁꯤꯖꯤꯟꯅꯔꯤꯕ ꯂꯣꯟꯁꯤ ꯂꯥꯟꯅ ꯆꯠꯈꯤꯗꯅꯕ ꯍꯪꯒꯠꯆꯕꯅꯤ꯫ ꯃꯔꯝ ꯑꯗꯨꯅ ꯑꯩꯈꯣꯏꯅ ꯍꯧꯖꯤꯛ ꯇꯧꯗꯣꯔꯤꯁꯤ, MPꯅ ꯀꯪꯒ꯭ꯔꯦꯁꯇ ꯚꯣꯠ ꯄꯤꯌꯨ, ꯑꯩꯈꯣꯏ ꯁꯣꯂꯨꯁꯟ ꯄꯣꯔꯛꯀꯦ ꯅꯠꯇ꯭ꯔꯒ ꯇꯪꯗꯨ ꯂꯩꯇꯥꯕ ꯂꯩꯄꯥꯛ ꯑꯃ ꯄꯨꯔꯛꯅꯕ ꯍꯥꯏꯕꯁꯦ, ꯃꯗꯨ ꯄꯥꯔꯂꯤꯌꯥꯃꯦꯟꯠꯀꯤ ꯑꯦꯂꯦꯛꯁꯟꯗꯅꯤ, ꯑꯦꯁꯦꯝꯕ꯭ꯂꯤꯒꯤ ꯑꯦꯂꯦꯛꯁꯟꯗ ꯅꯠꯇꯦꯕ꯫ ꯑꯩꯈꯣꯏ ꯚꯥꯔꯠꯀꯤ ꯀꯟꯇꯦꯛꯁꯇ ꯑꯦꯖ ꯑꯦ ꯍꯣꯜ ꯂꯣꯛ ꯁꯚꯥꯒꯤ ꯑꯦꯂꯦꯛꯁꯟꯗꯨꯒꯤ ꯀꯟꯇꯦꯟꯠꯇ ꯉꯥꯡꯕꯅꯦꯕ꯫ ꯑꯩꯈꯣꯏ ꯀꯪꯒ꯭ꯔꯦꯁꯇꯨ ꯚꯣꯠ ꯄꯤꯕꯤꯗꯕꯗꯒꯤꯗꯤ ꯀꯥꯗ꯭ꯔꯦꯕ ꯑꯩꯈꯣꯏ꯫ ꯃꯅꯤꯄꯨꯔꯒꯤꯗꯤ ꯑꯅꯤ ꯀꯥꯔꯦ, ꯑꯅꯤꯁꯤꯅꯗꯤ ꯚꯥꯔꯠꯇ ꯁꯔꯀꯥꯔ ꯁꯦꯝꯕꯗꯤ ꯉꯝꯗꯦ꯫ ꯃꯁꯤꯁꯨ ꯚꯥꯔꯇꯤꯌ ꯖꯅꯇꯥ ꯄꯥꯔꯇꯤꯒꯤ ꯂꯤꯗꯔ, ꯚꯥꯔꯇꯤꯌ ꯖꯅꯇꯥ ꯄꯥꯔꯇꯤꯒꯤ ꯑꯣꯔꯒꯅꯥꯏꯖꯦꯁꯟꯒꯤ ꯄ꯭ꯔꯁꯤꯗꯦꯟꯗꯒꯤꯅ ꯀꯥꯔꯖꯀꯔꯇꯥ ꯐꯥꯎꯅ ꯈꯪꯐꯝ ꯊꯣꯛꯏ꯫ ꯈꯪꯅ ꯈꯪꯅ ꯍꯥꯏꯗꯕꯒꯨꯝꯕ, ꯊꯑꯣꯏꯅ ꯃꯣꯏꯁꯤ ꯃꯦꯟꯁꯟ ꯇꯧꯗꯕ ꯃꯥꯜꯂꯤ ꯑꯩꯒꯤ ꯃꯥꯏꯀꯩꯗꯒꯤꯗꯤ꯫ ꯑꯗꯨꯒ ꯚꯥꯔꯇꯤꯌ ꯖꯅꯇꯥ ꯄꯥꯔꯇꯤꯒꯤ ꯑꯣꯔꯒꯅꯥꯏꯖꯦꯁꯟꯗꯒꯤ ꯁꯔꯀꯥꯔ ꯄꯥꯏꯗꯅ ꯔꯦꯁꯄꯦꯛꯇꯦꯠ ꯃꯥꯅꯅꯤꯌꯥꯖꯤ ꯕꯤꯔꯦꯟꯗꯒꯤꯅ MLA ꯐꯥꯎꯕ ꯈꯪꯒꯗꯕꯅꯦꯕ꯫ ꯉꯥꯡꯂꯤꯕ ꯋꯥꯁꯦ ꯚꯥꯔꯠꯀꯤ ꯑꯦꯂꯦꯛꯁꯟꯒꯤ ꯀꯟꯇꯦꯟꯠ ꯉꯥꯡꯉꯤꯕꯅꯤ꯫ ꯑꯩꯈꯣꯏ ꯁꯔꯀꯥꯔ ꯄꯥꯏꯕ ꯉꯝꯗ꯭ꯔꯦ, ꯃꯔꯝꯗꯤ ꯑꯩꯈꯣꯏ ꯚꯣꯠ ꯊꯥꯗꯕꯤꯔꯛꯇꯕꯗꯒꯤ꯫ ꯃꯅꯤꯄꯨꯔꯒꯤꯗꯤ ꯊꯥꯒꯠꯂꯤꯅꯦ, ꯃꯅꯤꯄꯨꯔꯗ ꯊꯥꯒꯠꯈ꯭ꯔꯒ ꯅꯪꯅ ꯑꯦꯂꯦꯛꯁꯟ ꯃꯃꯥꯡꯗ ꯉꯥꯡꯉꯤꯕꯗꯣ ꯀꯩꯗꯧꯕꯩ ꯄꯥꯡꯊꯣꯛꯇ꯭ꯔꯤꯕꯅꯣ ꯍꯥꯏꯕꯁꯦ, ꯃꯁꯤ ꯆꯨꯝꯐꯥꯠꯇꯕ ꯑꯣꯏꯅ ꯇꯥꯈꯤꯅꯤ, ꯃꯤꯅ ꯉꯥꯡꯗꯕ ꯐꯒꯅꯤ꯫ ꯃꯔꯝꯗꯤ ꯃꯁꯤ ꯑꯩ ꯀꯥꯍꯜꯂꯒ ꯑꯩ ꯂꯣꯏ ꯇꯧꯔꯅꯤ ꯍꯥꯏꯕꯁꯦ ꯏꯟꯗꯤꯌꯥꯒꯤ ꯗꯤꯃꯣꯀ꯭ꯔꯦꯁꯤꯒꯤ ꯂꯩꯄꯥꯛ ꯂꯣꯟꯆꯠ ꯑꯃꯁꯨꯡ ꯐꯦꯗꯔꯦꯂꯤꯖꯝ ꯏꯁꯇ꯭ꯔꯛꯆꯔ ꯑꯁꯤꯗꯗꯤ ꯑꯩꯅ ꯀꯩꯁꯨ ꯇꯧ ꯉꯝꯗꯦꯕ꯫ I cannot do solely. ꯏꯊꯟꯗꯅ ꯀꯔꯤꯝ ꯇꯧ ꯉꯝꯗꯦ꯫ ꯍꯧꯖꯤꯛ ꯃꯅꯤꯄꯨꯔꯗꯗꯤ ꯚꯥꯔꯠꯀꯤ ꯗꯤꯃꯣꯀ꯭ꯔꯦꯁꯤꯒꯤ ꯏꯟꯗꯤꯌꯥꯟ ꯀꯣꯟꯁꯇꯤꯇ꯭ꯌꯨꯁꯟ, ꯑꯩꯈꯣꯏꯒꯤ ꯁꯪꯕꯤꯙꯥꯟꯒꯤ ꯃꯇꯨꯡ ꯏꯟꯅ ꯁ꯭ꯇꯦꯠꯀ ꯁꯦꯟꯇꯔꯒ ꯊ꯭ꯔꯤ ꯇꯌꯥꯔ ꯁꯤꯁꯇꯦꯝꯁꯤꯗ ꯃꯨꯟꯅ ꯈꯪꯉꯒꯗꯤ ꯃꯅꯤꯄꯨꯔꯒꯤ ꯏꯁꯨꯗꯤ ꯃꯅꯤꯄꯨꯔꯅ ꯇꯧꯕ ꯉꯝꯒꯗꯕ ꯑꯦꯔꯤꯌꯥꯗꯨꯒꯤ ꯃꯅꯨꯡꯗ ꯂꯩ ꯍꯥꯏꯕꯁꯦ ꯊꯤꯜꯂꯒ ꯇꯥꯛꯑꯁꯨ ꯎꯔꯔꯣꯏꯅ ꯎꯗꯕꯗꯧꯅ ꯇꯧꯋꯦꯕ꯫ ꯑꯅꯤꯁꯨꯕꯗ, ꯀꯣꯡꯒ꯭ꯔꯦꯁꯅ ꯇꯧꯔꯝꯕ ꯊꯕꯛ ꯈꯨꯗꯤꯡꯃꯛ ꯂꯣꯏꯅꯃꯛ ꯐꯠꯈꯤꯗ꯭ꯔꯕꯗꯧꯅ ꯇꯧꯅ ꯉꯥꯡꯕꯁꯦ ꯆꯨꯝꯐꯥꯠꯇꯦ꯫ ꯃꯔꯝꯗꯤ ꯀꯣꯡꯒ꯭ꯔꯦꯁ ꯍꯥꯏꯕꯁꯤ ꯚꯥꯔꯠ ꯑꯣꯜꯂꯛꯄꯗꯒꯤ 1950ꯒꯤ 26 ꯅꯕꯦꯝꯕꯔꯗ ꯀꯩꯅꯣ ꯂꯩꯉꯥꯛꯂꯛꯄꯗꯒꯤ ꯍꯧꯅ ꯔꯤꯄꯕ꯭ꯂꯤꯛ ꯑꯣꯐ ꯀꯩꯅꯣ ꯂꯥꯛꯄ, 26 ꯖꯅꯋꯥꯔꯤ ꯔꯤꯄꯕ꯭ꯂꯤꯛ ꯂꯥꯛꯄꯗꯒꯤ ꯉꯁꯤꯐꯥꯎꯁꯦ ꯚꯥꯔꯠꯁꯦ ꯉꯥꯛꯑꯒ ꯂꯥꯛꯏꯕꯁꯦ, ꯚꯥꯔꯠ ꯉꯁꯤꯐꯥꯎ ꯃꯥꯡꯗ꯭ꯔꯤꯕꯁꯦ ꯀꯔꯝꯍꯥꯏꯅ ꯇꯧꯅ ꯉꯥꯛꯏꯕꯅꯣ ꯍꯥꯏꯕꯗ, ꯚꯥꯔꯠꯁꯤ ꯄ꯭ꯔꯤꯑꯦꯝꯕꯜꯗ ꯌꯥꯎꯖꯔꯦ ꯃꯁꯥꯒꯤ ꯌꯨꯅꯤꯌꯟ ꯑꯣꯐ ꯁ꯭ꯇꯦꯠꯁ, ꯁ꯭ꯇꯦꯠ ꯃꯌꯥꯝ ꯄꯨꯟꯁꯤꯜꯂꯒ ꯂꯩꯕ ꯂꯩꯄꯥꯛꯅꯤꯅ ꯃꯁꯤ ꯀꯥꯏꯗꯅꯕ ꯍꯣꯠꯅꯕꯅꯦꯕ꯫ ꯃꯗꯨꯒꯤ ꯃꯇꯧ ꯇꯝꯗꯅ AICCꯒꯤ ꯃꯈꯥꯗ ꯃꯅꯤꯄꯨꯔ ꯄ꯭ꯔꯗꯦꯁ ꯀꯣꯡꯒ꯭ꯔꯦꯁ ꯀꯣꯃꯤꯇꯤꯁꯨ ꯃꯅꯤꯄꯨꯔꯁꯨ ꯚꯥꯔꯠ, ꯃꯤꯅꯤ ꯚꯥꯔꯠ ꯍꯥꯏꯅꯕꯁꯨ ꯂꯩꯕꯅꯤ꯫ ꯑꯩꯈꯣꯏ ꯖꯥꯇꯤ ꯐꯨꯔꯨꯞ ꯀꯥꯡꯂꯨꯞ 34, 35ꯗꯒꯤ 35 ꯑꯣꯏꯔꯝꯕꯗꯣ ꯑꯃꯗꯤ ꯂꯧꯊꯣꯛꯈ꯭ꯔꯕ꯭ꯔꯥ ꯂꯧꯊꯣꯛꯇ꯭ꯔꯤꯕ꯭ꯔꯥ, 34, 34ꯅ CM ꯐꯥꯎꯗ 34 ꯆꯨꯝꯃ ꯍꯥꯏꯔꯦ꯫ ꯑꯩꯁꯨ ꯑꯗꯨꯒꯤ ꯃꯇꯨꯡ ꯏꯜꯂꯒ ꯐꯨꯔꯨꯞ 34ꯁꯦ ꯀꯥꯏꯗꯅꯕ ꯍꯣꯠꯅꯕꯗ ꯑꯩꯈꯣꯏ ꯑꯃꯁꯨ ꯆꯥꯔꯖ ꯇꯧꯏ ꯃꯣꯏꯅ, ꯀꯪꯒ꯭ꯔꯦꯁ, ꯀꯩꯅꯣꯅ, BJPꯅ꯫ ꯃꯣꯏꯒꯤ ꯇ꯭ꯔꯥꯏꯕꯦꯜ ꯀꯥꯡꯂꯨꯞꯅ ꯔꯥꯍꯨꯜ ꯒꯥꯟꯙꯤꯗ ꯆꯤꯊꯤ ꯄꯤꯕꯗ ꯀꯩꯅꯣꯒꯤ ꯃꯇꯥꯡ ꯑꯃ, ꯑꯩꯈꯣꯏꯒ ꯌꯥꯅꯈꯤꯕꯗꯣ ꯊꯕꯛ ꯑꯣꯟꯊꯣꯛꯄꯤꯔꯣ ꯍꯥꯏꯕꯒꯤ ꯀꯩꯅꯣ ꯌꯥꯎꯏ ꯍꯥꯏꯗꯅ, ꯃꯗꯨ ꯖꯨꯂꯥꯏꯒꯤ ꯇꯥꯔꯤꯛ 8, 2024ꯗ ꯄꯤꯕꯅꯤ, ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ ꯍꯥꯏꯕꯗꯨꯅ꯫ ꯃꯗꯨꯁꯨ ꯅꯣꯡꯃ ꯑꯩꯈꯣꯏ ꯁꯦꯝꯗꯣꯛ ꯁꯦꯝꯖꯤꯟꯗꯤ ꯇꯧꯈ꯭ꯔꯦ꯫ ꯃꯇꯥꯡꯁꯤꯗꯁꯨ ꯑꯩ ꯇꯥꯟꯖꯥ ꯆꯥꯕ ꯑꯣꯏꯅ ꯂꯧꯖꯕ ꯑꯣꯏꯅ, ꯑꯩꯈꯣꯏꯒ ꯃꯣꯏꯒ ꯌꯥꯅꯈꯤꯕꯗꯣ ꯀꯔꯤ ꯍꯥꯏꯅ ꯌꯥꯅꯈꯤꯕꯅꯣ ꯍꯥꯏꯕꯗ, ꯍꯧꯖꯤꯛꯀꯤ ꯏꯔꯥꯡ ꯇꯨꯔꯥꯡ ꯃꯌꯥꯝꯁꯤꯒꯤ ꯑꯩꯈꯣꯏ ꯀꯩꯅꯣꯅꯤ, ꯁꯦꯇꯜꯃꯦꯟ ꯑꯃꯁꯨꯡ ꯑꯦꯗꯃꯤꯅꯤꯁꯇ꯭ꯔꯦꯁꯟꯒꯤ ꯑꯆꯨꯝꯕ ꯋꯥꯌꯦꯜ ꯕꯤꯆꯥꯔ ꯇꯧꯅꯕꯒꯤꯗꯃꯛꯇ ꯑꯩꯈꯣꯏ ꯀꯩꯅꯣ ꯍꯥꯏꯕꯅꯤ, ꯑꯩ ꯋꯥꯍꯩꯗꯨꯃꯛ ꯁꯤꯖꯤꯟꯅꯖꯒꯦꯅ ꯇꯧꯕꯅꯤ꯫ ꯔꯤꯀꯟꯁꯤꯂꯦꯁꯟ ꯀꯃꯤꯁꯟ ꯑꯃ ꯁꯦꯝꯒꯅꯤ꯫ ꯑꯩꯈꯣꯏꯅ ꯀꯔꯤꯒꯨꯝꯕ ꯁꯛꯇꯤ ꯂꯩꯔꯕꯗꯤ, ꯍꯣꯠꯅꯕ ꯉꯝꯕꯒꯤ ꯇꯥꯟꯖꯥ ꯐꯪꯉꯕꯗꯤ, ꯔꯤꯀꯟꯁꯤꯂꯦꯁꯟ ꯀꯃꯤꯁꯟ ꯑꯃ ꯁꯦꯝꯒꯅꯤ꯫ ꯑꯗꯨ ꯀꯃꯥꯏꯅ ꯁꯦꯝꯒꯗꯕ? ꯐꯨꯔꯨꯞ 34ꯁꯤꯅꯅꯦ, ꯌꯥꯅꯕ ꯄꯣꯏꯟꯠꯁꯤꯡꯗꯨ ꯄꯨꯊꯣꯛꯑꯒ ꯑꯩꯈꯣꯏ ꯁꯦꯝꯒꯅꯤ꯫ ꯑꯗꯨ ꯁꯦꯝꯃꯀꯥꯟꯗ ꯁꯥꯟꯇꯤ, ꯍꯥꯏꯕꯗꯤ ꯑꯩꯈꯣꯏꯒꯤ ꯍꯧꯖꯤꯛ ꯊꯣꯛꯏꯕ ꯏꯔꯥꯡ ꯃꯁꯦ ꯄꯣꯂꯤꯇꯤꯀꯦꯂꯤ ꯑꯦꯟ ꯑꯩꯈꯣꯏ ꯑꯦꯗꯃꯤꯅꯤꯁꯇ꯭ꯔꯦꯁꯟꯁꯦ ꯇꯪꯗꯨ ꯂꯩꯇꯥꯕ ꯄꯨꯔꯛꯀꯅꯤ꯫ ꯀꯃꯤꯁꯟ ꯑꯃ ꯁꯦꯝꯃꯒ ꯍꯥꯏꯕꯅꯦꯕ꯫ ꯑꯗꯨꯁꯨ ꯃꯣꯏ ꯆꯥꯔꯖ ꯇꯧꯕꯒꯨꯝ ꯇꯧꯏ꯫ ꯃꯣꯏ ꯑꯗꯨ ꯚꯣꯠ ꯃꯃꯥꯡꯗꯗꯤ ꯑꯗꯨ ꯍꯥꯏꯈꯤ, ꯚꯣꯠ ꯃꯃꯥꯡꯗꯗꯤ ꯑꯗꯥ ꯍꯥꯏꯈꯤ, ꯀꯩꯗꯧꯔꯒꯦ, ꯀꯩꯗꯧꯔꯒꯦꯅ꯫ ꯑꯩꯈꯣꯏ ꯀꯃꯤꯁꯟꯁꯨ ꯁꯦꯝꯅꯕ ꯍꯣꯠꯅꯕꯗꯣ ꯇꯥꯟꯖꯥ ꯄꯤꯗꯦ꯫ ꯄꯥꯔꯂꯤꯌꯥꯃꯦꯟꯇ ꯋꯥ ꯄꯨꯊꯣꯛꯅꯕ ꯍꯣꯠꯅꯕꯗꯨꯁꯨ ꯇꯥꯟꯖꯥ ꯄꯤꯗꯦ꯫ ꯍꯥꯏꯕꯗꯤ ꯍꯧꯖꯤꯛꯁꯦ ꯚꯥꯔꯠ ꯑꯃꯁꯨꯡ ꯃꯅꯤꯄꯨꯔꯗ ꯂꯩꯔꯤꯕ ꯑꯩꯈꯣꯏꯒꯤ ꯄꯣꯂꯤꯇꯤꯀꯦꯜ ꯁ꯭ꯇꯦꯇꯁ ꯑꯁꯤ ꯀꯩꯁꯥꯜ ꯑꯃꯅ ꯏꯁꯤꯡꯒꯤ ꯏꯔꯩ ꯆꯦꯟꯊꯈ꯭ꯔꯕ ꯃꯈꯥꯗ ꯌꯥꯎ ꯑꯃꯅ ꯏꯁꯤꯡ ꯅꯩꯈꯥꯏꯕꯗ, "ꯀꯔꯤꯒꯤꯅꯣ ꯅꯪꯅ ꯏꯁꯤꯡ ꯅꯩꯈꯥꯏꯔꯤꯗꯣ?" ꯍꯥꯏꯗꯣ꯫ "ꯍꯨꯖꯨꯔ, ꯏꯁꯤꯡꯗꯤ ꯆꯦꯟꯊꯔꯤꯕꯅꯤ, ꯑꯅꯩꯕꯗꯤ ꯑꯗꯣꯝꯗ ꯆꯦꯟꯈꯠꯂꯣꯏ", ꯑꯗꯨ ꯑꯣꯏꯁꯨ ꯍꯥꯏꯗꯨꯒꯤ ꯚꯥꯞꯇ ꯂꯣꯏ ꯂꯩꯌꯦꯕ ꯍꯧꯖꯤꯛ꯫ ꯃꯔꯝ ꯑꯗꯨꯅ ꯑꯩꯈꯣꯏ ꯌꯥꯝ ꯁꯥꯡꯅ ꯑꯃꯨꯛ ꯊꯝꯖꯔꯣꯏ꯫ ꯖꯁ ꯑꯩꯈꯣꯏꯒꯤ ꯁꯨꯔꯦꯁꯀꯤ ꯀꯩꯅꯣ ꯈꯔ ꯔꯦꯁꯄꯣꯟꯁ ꯇꯧꯕꯗ ꯄꯟꯗꯕ ꯌꯥꯗꯕ ꯈꯔꯈꯛ ꯄꯟꯕꯅꯤ꯫ 2005 ꯑꯃꯁꯨꯡ 2008ꯀꯤꯁꯤꯗꯤ ꯚꯦꯔꯤ ꯀ꯭ꯂꯤꯌꯥꯔ꯫ ꯏꯄꯥ ꯗꯥꯏꯕꯦꯇꯤꯁ ꯅꯥꯏ, ꯑꯩꯁꯨ ꯅꯥꯏ, ꯍꯦꯔꯤꯗꯤꯇꯔꯤ ꯂꯧꯅꯔꯛꯄꯅꯤ, ꯑꯩꯗꯤ ꯗꯥꯛꯇꯔ ꯁꯨꯌꯦꯡ ꯌꯦꯡꯉꯔꯣꯏ ꯍꯥꯏꯔꯒꯗꯤ, it's a very unfortunate. ꯃꯩꯇꯩꯂꯣꯟꯗ ꯂꯥꯏꯕꯛ ꯌꯥꯝ ꯊꯤꯕꯅꯦ ꯑꯗꯣ ꯃꯌꯥꯝ ꯍꯥꯏꯅꯕꯗ꯫ ꯑꯩꯈꯣꯏꯅ ꯔꯤꯀ꯭ꯋꯦꯁ ꯇꯧꯔꯤ, ꯃꯔꯝ ꯃꯇꯝ ꯄꯨꯝꯅꯃꯛꯇ ꯑꯩꯈꯣꯏ, we open our door to solution. For whom? For the people of the my state. ꯑꯩꯈꯣꯏ ꯁꯖꯦꯁꯟ ꯇꯧꯒꯦ, ꯑꯩꯈꯣꯏ ꯌꯥꯎꯖꯒꯦ, ꯄꯣꯂꯤꯇꯤꯀꯦꯂꯤ ꯋꯥꯔꯤ ꯁꯥꯁꯦ ꯍꯥꯏꯕꯁꯦ, no response from the Bharatiya Janata Party government. ꯑꯩꯈꯣꯏ ꯅꯣꯏꯒꯤ MLA 10, ꯑꯗꯒꯤ ꯃꯟꯇ꯭ꯔꯤ ꯑꯅꯤ ꯀꯥꯏꯗꯣ ꯑꯩꯈꯣꯏ ꯄꯟꯖꯔꯣꯏꯕ꯫ Everybody understand what the situation of the present government. MLA 10ꯒꯤ, MP, ꯑꯗꯒꯤ ꯀꯩꯅꯣ ꯑꯅꯤꯒꯤ, ꯃꯤꯅꯤꯁꯇꯔ ꯑꯅꯤꯒꯤ ꯋꯥꯔꯤ ꯀꯥꯏꯁꯦ ꯑꯩꯈꯣꯏ ꯄꯟꯅꯤꯡꯗ꯭ꯔꯦ, ꯍꯪꯒꯣꯏꯔꯦ, ꯃꯔꯝꯗꯤ ꯇꯣꯏꯃꯟꯈ꯭ꯔꯗꯅ ꯄ꯭ꯔꯖꯥꯅ ꯇꯥꯅꯤꯡꯗ꯭ꯔꯦ ꯍꯥꯏꯌꯦꯕ꯫ ꯑꯗꯨꯒ ꯁꯨꯒꯤ ꯃꯇꯥꯡꯁꯤꯁꯨ ꯄꯟꯅꯤꯡꯗꯦ, ꯃꯔꯝꯗꯤ ꯁꯨꯁꯨ 2005ꯇ ꯇꯧꯔꯝꯃꯤꯕꯗꯣ ꯑꯁꯥꯝ ꯔꯥꯏꯐꯜꯒ ꯑꯗꯨꯒ ꯇꯧꯔꯝꯕꯅꯤ꯫ ꯑꯗꯨꯗꯤ ꯃꯁꯤꯒꯤ ꯊꯧꯗꯣꯛ ꯋꯥꯊꯣꯛꯁꯤꯗꯤ ꯁꯔꯀꯥꯔꯁꯨ ꯈꯪꯕ ꯐꯩꯅ ꯍꯥꯏꯅ 2008ꯇ ꯌꯥꯎꯔꯦ꯫ ꯑꯗꯒꯤ ꯌꯥꯝ ꯇꯣꯏꯅ ꯇꯣꯏꯅ ꯑꯦꯂꯤꯒꯦꯁꯟ, ꯅꯣꯡꯃꯩ ꯄꯥꯏꯕ ꯃꯣꯏ 18, ꯅꯣꯡꯃꯩ ꯄꯥꯏꯕ 17, ꯅꯣꯡꯃꯩ ꯄꯥꯏꯕ 21, 22, ꯅꯣꯡꯃꯩ ꯅꯣꯡꯇꯁꯨ ꯃꯤ ꯍꯥꯠꯇꯕ, ꯀꯥꯞꯇꯕ, ꯑꯗꯨ ꯇꯧꯗꯕ ꯀꯥꯏꯁꯤ ꯌꯥꯝ ꯍꯥꯏꯌꯦꯕ꯫ ꯕꯤꯍꯥꯏꯟ ꯗ ꯁ꯭ꯀ꯭ꯔꯤꯟ ꯑꯃꯈꯛꯇꯤ ꯊꯝꯖꯤꯜꯂꯒ ꯃꯤꯠꯅ ꯎꯕ ꯈꯔ ꯁꯨꯝ ꯄꯪꯉꯥꯡ ꯉꯥꯡꯉꯤ꯫ Why the SoO is agreement is sign? ꯀꯔꯤꯒꯨꯝꯕ ꯈꯔ ꯁꯣꯏ ꯂꯩꯔꯛꯄꯅꯤ꯫ ꯂꯩꯀꯥꯏ ꯑꯃꯗ ꯁꯨꯝ ꯀꯣꯕꯤ ꯍꯨꯔꯥꯟꯕ ꯑꯉꯥꯡ, ꯋꯥ ꯍꯨꯔꯥꯟꯕ ꯑꯉꯥꯡꯗꯨ ꯌꯥꯎꯁꯪ ꯃꯇꯝꯗꯗꯤ ꯌꯥꯎꯁꯪ ꯐꯦꯁꯇꯤꯚꯦꯜꯅꯦꯅ ꯂꯥꯏꯊꯣꯛꯑꯦꯕ꯫ ꯆꯍꯤ ꯆꯨꯞꯄ ꯍꯨꯔꯥꯜꯂꯛꯑꯒꯗꯤ ꯃꯁꯤ ꯍꯌꯦꯡꯋꯥꯏ ꯂꯝꯆꯠ ꯃꯥꯡꯈꯤꯕ ꯇꯥꯔꯦ, ꯁꯨꯝ ꯍꯨꯔꯥꯟꯕꯒꯤ ꯍꯦꯕꯤꯠ ꯂꯩꯈꯤ ꯇꯥꯔꯦꯗꯅ ꯀꯔꯤꯒꯨꯝꯕ ꯀꯥꯟꯗ ꯑꯍꯜ ꯂꯃꯟꯅ ꯋꯥꯔꯛ ꯋꯥꯇꯦꯝꯕꯒꯤ ꯆꯠꯅꯕꯤꯒꯁꯨ ꯂꯩꯔꯝꯃꯤ꯫ ꯃꯔꯝ ꯑꯗꯨꯅ ꯑꯩ ꯑꯔꯣꯏꯕꯗ ꯍꯧꯖꯤꯛ ꯊꯣꯛꯏꯕ ꯊꯧꯗꯣꯛꯁꯦ ꯃꯣꯏꯅ ꯇꯧꯔꯝꯕꯅꯤ ꯍꯥꯏꯗꯅ ꯐꯝꯃꯒ ꯀꯨꯝꯍꯩ ꯌꯦꯡꯕꯤꯔꯅꯨ꯫ ꯑꯦꯠꯂꯤꯁ ꯀꯔꯤꯒꯨꯝꯕ ꯈꯔ ꯇꯥꯟꯅꯔꯒ, ꯑꯈꯪꯕꯒ ꯇꯥꯟꯅꯔꯕꯒ, ꯑꯍꯩꯕꯒ ꯇꯥꯟꯅꯔꯒ, ꯑꯩꯈꯣꯏꯒꯤ ꯃꯅꯤꯄꯨꯔꯗ ꯂꯩꯇ꯭ꯔꯁꯨ ꯚꯥꯔꯠꯇꯗꯤ ꯂꯩꯔꯝꯒꯅꯤꯗꯅ ꯑꯈꯪꯕ ꯑꯍꯩꯕ꯫ ꯁꯦ, ꯈꯨꯗꯝ ꯑꯣꯏꯅ ꯍꯟꯗꯛ ꯂꯥꯛꯏꯕ ꯒꯣꯚꯔꯅꯔꯁꯤ ꯌꯥꯝ ꯐꯩ, ꯍꯥꯟꯅ ꯁꯤꯒꯨꯝꯕ ꯌꯥꯝ ꯑꯦꯛꯁꯄꯤꯔꯤꯌꯦꯟꯁ ꯂꯩꯔꯕ, ꯃꯥꯒꯤ ꯄꯣꯁꯇꯤꯡ ꯑꯃꯁꯨꯡ ꯃꯥꯅ ꯇꯧꯔꯝꯕ ꯊꯕꯛꯁꯤꯡꯗꯨꯒꯤ ꯌꯦꯡꯉꯒ ꯌꯥꯝ ꯐꯩ, ꯑꯁꯥ ꯌꯥꯝ ꯇꯧꯅꯩꯒ ꯍꯥꯏꯔꯤ꯫ ꯁꯨꯃꯥꯏꯅ ꯇꯧꯗꯅ ꯚꯥꯔꯠꯇ ꯁꯣꯏꯗꯅ ꯑꯈꯪꯕ ꯑꯍꯩꯕ ꯂꯩꯔꯝꯒꯅꯤ꯫ ꯑꯦꯗꯚꯔꯇꯥꯏꯁ ꯇꯧꯕꯁꯦ ꯀꯝꯄꯅꯤ ꯑꯐꯕꯗꯗꯤ ꯑꯦꯗꯚꯔꯇꯥꯏꯁ ꯌꯥꯝ ꯊꯣꯛꯑꯦꯕ, ꯐꯖ ꯐꯖꯕ ꯑꯥꯔꯊ ꯌꯥꯝ ꯊꯣꯛꯄ, ꯑꯩꯈꯣꯏ ꯄꯪꯇꯧ ꯇꯧꯁꯟꯕ ꯌꯥꯗꯕ ꯍꯩꯇ꯭ꯔꯒꯁꯨ꯫ ꯑꯗꯨꯃꯥꯏꯅ ꯇꯧꯗꯅ ꯄ꯭ꯔꯖꯦꯟ ꯒꯣꯚꯔꯟꯃꯦꯟꯗ ꯑꯩ ꯑꯄꯤꯜ, ꯃꯥꯏ ꯗꯤꯌꯥꯔ ꯒꯣꯚꯔꯟꯃꯦꯟ, ꯑꯩꯈꯣꯏ ꯀꯨꯏꯃꯟꯈ꯭ꯔꯦ ꯋꯥꯔꯛꯏꯁꯦ꯫ ꯃꯅꯤꯄꯨꯔꯗ ꯂꯥꯈ 30ꯁꯦ ꯅꯨꯡꯉꯥꯏꯅ ꯑꯝꯇ ꯂꯩꯇ꯭ꯔꯦ ꯍꯥꯏꯕꯁꯦ ꯃꯤꯀꯞ ꯊꯣꯛꯑꯣ꯫ ꯍꯦ ꯁꯔꯀꯥꯔ, ꯇꯨꯝꯃꯅꯨ꯫ ꯚꯦꯇꯔꯥꯟ ꯄꯣꯂꯤꯇꯤꯁꯤꯌꯥꯟ ꯑꯣꯏꯅ ꯍꯥꯏꯕ ꯋꯥꯇꯥꯒꯗꯣ ꯑꯩ ꯄꯟꯖꯔꯣꯏ, ꯃꯤ ꯈꯨꯗꯤꯡꯃꯛ ꯂꯣꯏ ꯈꯪꯉꯤ꯫ ꯑꯣꯀꯦ ꯑꯣꯖꯥ, thank you. ꯃꯊꯪꯗ ꯁꯨꯔꯦꯁꯅꯁꯨ ꯌꯥꯝ ꯍꯥꯏꯕꯤꯈ꯭ꯔꯦ꯫ ꯑꯣꯖꯥ ꯍꯣꯏꯒꯤ ꯁꯥꯏꯠꯇꯒꯤ, ꯑꯣꯄꯣꯖꯤꯁꯟ ꯍꯥꯏꯇꯥꯔꯦ, ꯀꯣꯡꯒ꯭ꯔꯦꯁꯀꯤ ꯁꯥꯏꯠꯇꯒꯤ ꯑꯩꯈꯣꯏꯒꯤ ꯍꯧꯖꯤꯛ ꯃꯅꯤꯄꯨꯔꯁꯤꯗ ꯄꯤꯁ ꯑꯦꯟ ꯁ꯭ꯇꯦꯕꯤꯂꯤꯇꯤ, ꯇꯪꯗꯨ ꯂꯩꯇꯥꯅꯕ ꯀꯔꯤ ꯀꯔꯤ ꯁꯣꯂꯨꯁꯟ ꯄꯨꯊꯣꯛꯅꯕ ꯄ꯭ꯔꯄꯣꯁ ꯇꯧꯈꯤꯕ ꯂꯩꯔꯕ꯭ꯔꯥ ꯂꯩꯉꯥꯛꯇ, ꯅꯠꯇ꯭ꯔꯒ ꯄ꯭ꯔꯖꯥ ꯃꯌꯥꯝꯗꯁꯨ ꯀꯔꯤ ꯀꯔꯤ ꯁꯤ ꯇꯧꯔꯒꯗꯤ ꯃꯅꯤꯄꯨꯔꯗ ꯍꯧꯖꯤꯛ ꯂꯩꯔꯤꯕ ꯇꯪꯗꯨ ꯂꯩꯇꯥꯕꯁꯤ ꯂꯥꯛꯀꯅꯤ, instead of blaming each other, ꯑꯩꯈꯣꯏꯒꯤ ꯀꯣꯡꯒ꯭ꯔꯦꯁ, BJPꯅ ꯁꯤ ꯍꯥꯏꯔꯗꯤ ꯀꯣꯡꯒ꯭ꯔꯦꯁꯁꯨ ꯁꯤ ꯍꯥꯏꯍꯧꯗꯕ ꯌꯥꯗꯦ ꯍꯥꯏꯕꯒꯤ ꯃꯍꯨꯠꯇ ꯍꯥꯏꯇꯥꯔꯦ, ꯄ꯭ꯔꯄꯣꯁ ꯑꯃ, ꯑꯩꯈꯣꯏꯒꯤ ꯑꯥꯏꯗꯤꯌꯥ ꯑꯃ ꯑꯗꯨꯒꯨꯝꯕ ꯄꯨꯊꯣꯛꯄꯒꯤ ꯄ꯭ꯂꯥꯟ ꯂꯩꯕ꯭ꯔꯥ, ꯄꯨꯊꯣꯛꯄꯤꯈ꯭ꯔꯕ꯭ꯔꯥ? ꯁ꯭ꯋꯥꯏ ꯃꯇꯥꯡꯁꯤꯗ ꯑꯣꯖꯥ ꯁ꯭ꯌꯥꯝꯆꯔꯟ꯫ ꯑꯩ ꯔꯦꯁꯄꯣꯟꯁ ꯅꯠꯇ꯭ꯔꯒ ꯗꯤꯐꯦꯟꯁ ꯍꯥꯏꯕꯗꯨꯗꯤ ꯑꯩꯅ ꯇꯧꯔꯔꯣꯏꯗꯅ ꯃꯃꯥꯡꯗꯁꯨ ꯑꯩꯒꯤ ꯔꯥꯎꯟꯗ ꯍꯥꯏꯈ꯭ꯔꯦ꯫ ꯍꯧꯖꯤꯛ ꯗꯥꯏꯂꯣꯒ ꯑꯣꯏꯅ ꯇꯧꯖꯒꯦ꯫ ꯗꯥꯏꯂꯣꯒꯅꯤ ꯑꯣꯖꯥ ꯑꯩꯈꯣꯏꯁꯦ꯫ ꯗꯥꯏꯂꯣꯒ ꯑꯣꯏꯅ ꯑꯩ, my statement is on dialogue. No blame, no defense, no response. I'm attending the North East Dialogue, therefore, ꯗꯥꯏꯂꯣꯒꯀꯤ panellist ꯑꯃ ꯑꯣꯏꯅ ꯑꯩꯈꯣꯏꯒꯤ ꯐꯣꯔꯋꯥꯔꯗ ꯄ꯭ꯔꯣꯒ꯭ꯔꯥꯝ ꯈꯔ ꯂꯩ, ꯃꯗꯨꯒꯤꯗꯨ ꯐꯣꯡꯗꯣꯛꯅꯅꯕꯒꯤꯅꯦꯕ ꯑꯩꯈꯣꯏꯅ ꯑꯣꯄꯟ ꯗ ꯗꯣꯔ ꯍꯥꯏꯔꯒ ꯆꯪꯐꯝꯗꯤ ꯈꯪꯗꯕ ꯑꯩꯈꯣꯏꯁꯦ꯫ ꯍꯧꯖꯤꯛ ꯑꯩꯈꯣꯏꯒꯤ ꯃꯔꯨꯞ, ꯑꯩꯒꯤ ꯕ꯭ꯔꯗꯔ ꯐ꯭ꯔꯦꯟ ꯍꯥꯏꯅ ꯑꯩꯅ ꯍꯥꯏ, ꯑꯩꯅ ꯑꯩꯒꯤ ꯗꯥꯏꯂꯣꯛꯇꯤ ꯕ꯭ꯔꯗꯔ ꯐ꯭ꯔꯦꯟ ꯍꯥꯏꯅ ꯁꯨꯝ ꯁꯤꯖꯤꯟꯅꯩꯀꯣ꯫ ꯀꯩꯁꯨ ꯀꯥꯏꯗꯦ꯫ ꯕ꯭ꯔꯗꯔ ꯐ꯭ꯔꯦꯟ ꯁꯨꯔꯦꯁꯅ ꯑꯗꯨꯝ ꯕꯥꯔꯇꯣꯟ ꯇꯧꯏ, ꯀꯧꯏ, ꯍꯣꯝ ꯃꯤꯅꯤꯁꯇꯔꯅ ꯍꯥꯏꯕ ꯑꯗꯨ ꯑꯗꯥꯒꯤ ꯇꯥꯡꯀꯛꯁꯤꯡꯁꯨ ꯑꯃꯅꯤ꯫ ꯂꯣꯀꯦꯜꯒꯤ ꯑꯩꯈꯣꯏꯒꯤ ꯁ꯭ꯇꯦꯠꯀꯤ ꯑꯣꯏꯕ ꯏꯁꯨꯗꯗꯤ ꯑꯩꯈꯣꯏ ꯍꯥꯟꯅ ꯑꯃꯨꯛꯇꯪ ꯋꯥꯔꯤ ꯁꯥꯈꯤꯁꯤ ꯍꯥꯏꯕꯁꯤꯃꯁꯨ ꯋꯥꯟ ꯑꯣꯐ the ꯑꯩꯈꯣꯏꯒꯤ ꯀꯩꯅꯣꯅꯤ, ꯄ꯭ꯔꯄꯣꯖꯦꯜꯅꯤ꯫ ꯑꯗꯨ ꯂꯩꯇꯕꯅꯤꯅ ꯑꯩꯈꯣꯏ ꯃꯌꯥꯝꯒꯤꯗꯣ ꯈꯕꯔꯗ, ꯔꯦꯗꯤꯑꯣꯗ ꯄꯪꯍꯥꯏ ꯍꯥꯏꯗꯣꯛꯄꯗꯤ ꯌꯥꯗꯕꯅꯤꯅ, ꯄꯣꯂꯤꯇꯤꯀꯦꯂꯥꯏꯖ ꯍꯥꯏꯕꯁꯤꯁꯨ it is very much ꯗꯔꯀꯥꯔ ꯑꯣꯏꯌꯦꯕ꯫ ꯑꯗꯨꯅ ꯑꯩꯈꯣꯏꯒꯤ ꯕ꯭ꯔꯗꯔ ꯐ꯭ꯔꯦꯟ ꯁꯨꯔꯦꯁꯅ ꯂꯥꯏꯌꯦꯡꯗꯕ ꯅꯠꯇꯦ, ꯂꯥꯏꯌꯦꯡꯉꯤ ꯍꯥꯏꯕꯁꯦ, ꯌꯦꯁ, ꯃꯣꯏ ꯀꯔꯤꯒꯨꯝꯕ ꯈꯔ ꯄꯥꯡꯊꯣꯛꯏ ꯍꯥꯏꯗꯨꯅ ꯐꯣꯡꯗꯣꯔꯛꯄꯁꯦ, ꯋꯦꯜ, ꯕꯠ ꯑꯅꯥꯕꯅ ꯆꯥꯕ ꯍꯤꯗꯥꯛꯁꯦ ꯑꯌꯥꯝꯕꯅ ꯂꯣꯏ ꯈꯥꯏꯌꯦꯕ꯫ ꯍꯤꯗꯥꯛ ꯆꯥꯅꯤꯡꯗꯦꯕ ꯑꯅꯥꯕꯅ, ꯈꯥꯕꯅ ꯃꯔꯝ ꯑꯣꯏꯗꯅ꯫ ꯃꯗꯨꯒꯤ ꯑꯈꯥꯕꯗꯨ ꯆꯥꯔꯒ ꯑꯅꯥꯕꯗꯤ ꯁꯣꯏ ꯐꯗꯣꯏꯅꯦꯕ꯫ ꯑꯗꯨ ꯍꯧꯖꯤꯛ ꯂꯥꯏꯌꯦꯡꯉꯤ, ꯂꯥꯏꯌꯦꯡꯉꯤ, ꯂꯥꯏꯌꯦꯡꯉꯤꯁꯤ ꯀꯌꯥ ꯌꯥꯝꯅ ꯃꯄꯨꯡ ꯐꯥꯅ ꯆꯪꯁꯤꯜꯂꯒꯦ ꯍꯥꯏꯕ ꯀ꯭ꯂꯤꯅꯤꯀꯦꯜꯒꯤ ꯑꯣꯏꯕ ꯔꯤꯄꯣꯔꯠꯇꯤ ꯑꯩꯈꯣꯏ ꯑꯃꯠꯇ ꯎꯗꯦꯕ꯫ ꯄꯦꯁꯦꯟ ꯑꯃ ꯍꯣꯁꯄꯤꯇꯥꯜꯗ ꯂꯥꯏꯌꯦꯡꯕꯗ ꯃꯥꯒꯤ ꯕ꯭ꯂꯗꯀꯤ, ꯁꯨꯒꯔꯒꯤ, ꯁ꯭ꯇꯨꯜꯒꯤ ꯀꯔꯤ ꯀꯔꯤꯗꯣ ꯑꯦꯛꯁꯔꯦꯅꯆꯤꯡꯕ ꯃꯊꯪ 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 ꯈꯣꯝꯃꯤꯉꯩꯗꯨꯗ ꯑꯉꯥꯡ ꯑꯅꯥꯕꯗꯨꯗꯤ ꯐꯔ ꯐꯔ ꯍꯥꯏꯅꯤ꯫ ꯔꯤꯄꯣꯔꯠ ꯃꯌꯥꯝꯗꯨ ꯂꯥꯛꯑꯒ ꯃꯦꯗꯤꯀꯦꯁꯟ ꯍꯧꯔꯕ ꯀꯥꯟꯗꯗꯤ ꯔꯤꯂꯤꯐ ꯐꯪꯉꯤ꯫ ꯍꯧꯖꯤꯛ ꯐꯥꯎꯁꯦ ꯆꯍꯤ 2 ꯐꯥꯖꯤꯜꯂꯛꯄꯗ ꯔꯤꯂꯤꯐ ꯐꯪꯗꯕꯗꯨꯒꯤ ꯄ꯭ꯔꯖꯥꯅ ꯄꯉꯥꯡ ꯉꯥꯡꯕꯗꯨ ꯇꯥꯕꯅꯤ꯫ ꯑꯩꯈꯣꯏꯒꯤ ꯃꯥꯏꯀꯩꯗꯁꯨ ꯕꯤꯡ ꯑꯦ ꯄ꯭ꯔꯖꯥ ꯑꯃ ꯑꯣꯏꯅ, ꯑꯩꯈꯣꯏꯁꯦ ꯄ꯭ꯔꯖꯥ ꯑꯃ ꯑꯣꯏꯅꯁꯨ ꯑꯩꯈꯣꯏꯁꯨ ꯅꯨꯡꯉꯥꯏꯕꯗꯨ ꯐꯥꯎꯗꯕꯅꯤꯅ ꯇꯧꯗꯦ, ꯇꯧꯗꯦ, ꯇꯧꯗꯦ ꯍꯥꯏꯕꯁꯤꯗ ꯁꯥꯎꯐꯝ ꯊꯣꯛꯇꯦ꯫ ꯑꯩꯈꯣꯏ ꯇ꯭ꯔꯤꯠꯃꯦꯟꯗꯤ ꯍꯧꯔꯦꯅꯦ ꯍꯥꯏꯕꯁꯦ, well, it's a very good answer ꯐꯥꯎ ꯑꯩ ꯍꯥꯏꯖꯒꯦꯕ꯫ ꯑꯗꯨꯃꯥꯏꯅ ꯇꯧꯗꯅ ꯃꯄꯨꯡ ꯀꯌꯥ ꯌꯥꯝꯅ ꯐꯥꯔꯕꯒꯦ ꯂꯥꯏꯌꯦꯡꯅꯕꯒꯤ ꯇ꯭ꯔꯤꯠꯃꯦꯟ ꯃꯣꯏꯅ ꯇꯧꯔꯤꯕ ꯊꯕꯛ ꯑꯁꯦ ꯄ꯭ꯔꯖꯥꯅ ꯎꯕ ꯉꯝꯗꯦ꯫ ꯑꯗꯨꯒ ꯖꯤꯑꯣ ꯄꯣꯂꯤꯇꯤꯛꯁ ꯍꯥꯏꯕꯒꯤ ꯀꯩꯅꯣꯁꯤꯗꯤ, ꯑꯦꯔꯤꯌꯥꯁꯤꯗꯤ, ꯃꯁꯤꯗꯤ ꯑꯩꯈꯣꯏꯗꯤ ꯑꯩꯃꯛꯅꯗꯤ ꯄꯟꯅꯤꯡꯗꯦ꯫ ꯃꯔꯝꯗꯤ ꯖꯤꯑꯣ ꯄꯣꯂꯤꯇꯤꯛꯁ ꯍꯥꯏꯕꯁꯤ ꯌꯥꯝ ꯂꯨꯕ ꯁꯕꯖꯦꯛ ꯑꯃꯅꯦꯕ꯫ ꯌꯥꯝ ꯂꯨꯈ꯭ꯔꯕ ꯁꯕꯖꯦꯛ ꯑꯃꯅꯤ꯫ ꯕꯤꯡ ꯑꯦ ꯄꯣꯂꯤꯇꯤꯁꯤꯌꯟ, ꯑꯩꯈꯣꯏ ꯔꯥꯖꯅꯤꯇꯤꯒꯤ ꯄꯥꯔꯇꯤ ꯑꯃꯗ ꯌꯥꯎꯔꯕꯅꯤꯅ ꯑꯩꯈꯣꯏꯅ ꯃꯥꯡꯗ ꯇꯥꯗꯅ ꯂꯩꯔꯤꯕꯁꯦ, ꯑꯩꯒꯤ ꯏꯟꯗꯤꯕꯤꯖꯨꯋꯦꯜ ꯑꯣꯄꯤꯅꯤꯌꯟꯅꯤꯀꯣ ꯑꯩꯅ ꯍꯧꯖꯤꯛ ꯐꯣꯡꯗꯣꯛꯆꯒꯗꯧꯔꯤꯁꯦ꯫ ꯄꯣꯂꯤꯇꯤꯛꯁ ꯍꯥꯏꯕ ꯋꯥꯍꯩꯁꯤꯗꯤ ꯌꯥꯝ ꯁꯥꯊꯤꯅ ꯒꯨꯗ ꯇꯥꯝꯗ ꯌꯥꯝ ꯐꯖꯕ ꯋꯥꯍꯩꯅꯤ ꯍꯥꯏꯅ ꯑꯩꯅ ꯊꯦꯡꯅꯖꯩꯌꯦꯕ꯫ ꯌꯥꯝ ꯐꯖꯕ ꯋꯥꯍꯩꯅꯤ꯫ ꯄꯣꯂꯤꯇꯤꯛꯁ ꯍꯥꯏꯕ ꯋꯥꯍꯩꯁꯦ, the meaning of the politics, Manipuri ꯏꯃꯥꯂꯣꯟꯗ ꯍꯥꯏꯕ ꯇꯥꯔꯒꯗꯤ, ꯇꯥꯏꯕꯪ ꯃꯤꯑꯣꯏꯕꯒꯤ ꯀꯥꯡꯂꯨꯞ ꯑꯃꯒꯤ ꯇꯪꯗꯨ ꯂꯩꯇꯥꯅ ꯇꯥꯏꯕꯪ ꯃꯤꯑꯣꯏꯕꯒꯤ ꯗꯔꯀꯥꯔ ꯑꯣꯏꯕ ꯃꯆꯜ ꯄꯨꯝꯅꯃꯛ ꯁꯤꯁꯇꯦꯝ ꯅꯨꯡꯉꯥꯏꯕ ꯑꯃꯗ ꯊꯝꯅꯅꯕꯒꯤꯗꯃꯛꯇ ꯁꯤꯜꯂꯤꯕ ꯂꯥꯡꯂꯤꯕꯁꯤꯡꯗꯨꯕꯨ ꯄꯣꯂꯤꯇꯤꯁꯤꯌꯥꯟ ꯍꯥꯏꯅ ꯑꯩꯅ ꯊꯦꯡꯅꯖꯩꯌꯦꯕ꯫ ꯑꯗꯨꯒꯨꯝꯕ ꯄꯣꯂꯤꯇꯤꯁꯤꯌꯥꯟꯁꯤꯡꯗꯨ ꯉꯁꯥꯏ ꯑꯩꯈꯣꯏꯒꯤ ꯕ꯭ꯔꯗꯔ ꯐ꯭ꯔꯦꯟ ꯀꯩꯅꯣꯁꯤꯅ ꯉꯁꯥꯏ ꯑꯃ ꯅꯤꯡꯁꯤꯡꯕ ꯄꯟꯈꯤꯕ ꯑꯃ ꯌꯥꯎꯏ꯫ ꯑꯌꯥꯝꯕꯅ ꯄꯣꯂꯤꯇꯤꯀꯦꯜ ꯄꯥꯔꯇꯤꯗ ꯌꯥꯎꯔꯤꯕ ꯄꯣꯂꯤꯇꯤꯁꯤꯌꯥꯟꯁꯤꯡꯁꯤ, ꯃꯗꯨ ꯑꯩ ꯗꯤꯐꯦꯟꯁꯁꯨ ꯇꯧꯖꯔꯣꯏ ꯍꯥꯏꯈ꯭ꯔꯕꯅꯤꯅ, ꯀꯔꯤꯒꯨꯝꯕ ꯀꯥꯟꯗ ꯏꯟꯗꯤꯕꯤꯖꯨꯋꯦꯜ ꯁ꯭ꯌꯥꯝꯆꯔꯟ ꯑꯣꯏꯅ ꯌꯥꯅꯤꯡꯗꯕꯁꯨ ꯂꯩꯌꯦꯕ꯫ ꯄꯣꯂꯤꯇꯤꯛꯁ ꯍꯥꯏꯕꯁꯤꯗ ꯆꯪꯉꯛꯏꯕ ꯃꯤ ꯃꯈꯜꯁꯤ ꯃꯈꯜ ꯑꯅꯤ ꯆꯪꯉꯛꯑꯦꯕ꯫ ꯑꯃꯅ work for the development of the people, for the peace and tranquility, ꯌꯥꯝ ꯇꯪꯗꯨ ꯂꯩꯇꯥꯅ ꯍꯤꯡꯍꯟꯅꯤꯡꯕꯒꯤꯗꯃꯛꯇ ꯆꯪꯉꯛꯄ ꯑꯃ꯫ ꯑꯇꯣꯞꯄ ꯀꯥꯡꯕꯨ ꯑꯃꯅ work for the individual development, ꯃꯁꯥ ꯅꯨꯡꯉꯥꯏꯅꯕ, ꯏꯟ ꯗ ꯃꯣꯅꯤꯇꯔꯤ ꯁꯥꯔꯚꯤꯁꯇꯔꯥ ꯅꯠꯇ꯭ꯔꯒ ꯀꯔꯤꯅꯣ꯫ ꯑꯗ ꯑꯩꯅ ꯀꯔꯤꯒꯨꯝꯕ ꯀꯥꯟꯗꯁꯨ ꯁꯤꯖꯤꯟꯅꯕ ꯋꯥꯍꯩ ꯂꯩ, ꯀꯦꯁ ꯑꯃꯁꯨꯡ ꯀꯥꯏꯝ꯫ ꯑꯩꯅ ꯀꯦꯁ ꯍꯥꯏꯕꯁꯤꯗ ꯎꯀꯤꯜ ꯑꯣꯏꯔꯨꯕꯒꯤ, ꯀꯣꯔꯠꯀꯤ ꯎꯀꯤꯜꯒꯤ ꯀꯦꯁꯇꯨꯔꯥ ꯑꯩ ꯍꯥꯏ, ꯑꯗꯨ ꯅꯠꯇꯦ꯫ ꯀꯦꯁ ꯍꯥꯏꯗꯤ CASH, case, ꯄꯩꯁꯥ꯫ ꯑꯃꯅ ꯏꯖꯠ꯫ ꯀꯥꯏꯝ ꯑꯣꯔ ꯀꯦꯁ ꯍꯥꯏꯕꯁꯤ ꯑꯃꯅ ꯏꯖꯠ ꯂꯧꯒꯦ ꯂꯥꯛꯄ, ꯑꯃꯅ ꯄꯩꯁꯥ ꯇꯥꯟꯒꯦ ꯂꯥꯛꯄ꯫ ꯏꯖꯠ ꯂꯧꯒꯦ ꯂꯥꯛꯄ ꯃꯤꯁꯤꯅ ꯃꯁꯤꯡꯁꯤ ꯈꯤꯇꯪ ꯌꯥꯝꯗꯕꯗꯨꯗ ꯑꯩꯈꯣꯏꯒꯤ ꯃꯅꯤꯄꯨꯔꯒꯤ ꯔꯥꯖꯅꯤꯇꯤ ꯋꯥꯂꯥ ꯍꯥꯏꯔꯒꯦ, ꯄꯣꯂꯤꯇꯤꯁꯤꯌꯥꯟꯁꯤꯡꯁꯦ ꯅꯦꯒꯦꯇꯤꯞ ꯑꯣꯏꯅ ꯂꯣꯏ ꯎꯏꯌꯦꯕ꯫ ꯁꯝꯇꯥꯏꯝꯁ ꯃꯤꯔꯛ ꯆꯪꯕꯗ, "ꯑꯁ, ꯑꯩꯈꯣꯏ ꯀꯣꯡꯒ꯭ꯔꯦꯁꯀꯤ ꯁ꯭ꯄꯣꯛꯁ ꯄꯥꯔꯁꯟ ꯂꯥꯛꯑꯦ"ꯀ ꯍꯥꯏꯕꯗ, I feel something shameful. ꯀꯔꯤꯒꯨꯝꯕ ꯀꯥꯟꯗ ꯏꯀꯥꯏꯕꯒ ꯐꯥꯎꯋꯦ, ꯃꯣꯏ ꯀꯔꯦꯝꯅꯔꯒ ꯍꯥꯏꯔꯛꯄꯗꯣ꯫ ꯁꯤ ꯑꯣꯏꯗꯕꯗꯤ ꯈꯔ ꯉꯥꯡ ꯇꯥꯔꯦꯅꯦ, ꯔꯥꯖꯅꯤꯇꯤ ꯌꯥꯎꯔꯕꯅꯤꯅ ꯀ ꯍꯥꯏꯕꯒꯤ꯫ ꯑꯌꯥꯝꯕꯅ maximum peoples of the politician in the state of Manipur are ꯕꯦꯂꯦꯟꯁꯁꯦ ꯑꯗꯣꯝꯗꯅ ꯈꯔ ꯂꯨꯝꯕꯗꯧꯅ ꯇꯧꯋꯦꯕ, ꯁꯨꯔꯦꯁ꯫ ꯑꯩꯈꯣꯏꯗꯤ ꯌꯥꯝ ꯁꯦꯡꯅ ꯁꯨꯔꯦꯁꯅꯁꯨ ꯑꯩꯍꯥꯛꯄꯨ ꯉꯁꯤꯒꯤ ꯃꯦꯗꯤꯌꯥꯗ ꯌꯥꯝꯅ ꯊꯥꯒꯠꯄꯤꯕꯒꯤ ꯋꯥꯐꯝ ꯈꯔ ꯐꯣꯡꯗꯣꯛꯄꯤꯈꯤꯕꯗꯨꯁꯨ ꯇꯧꯕꯤꯃꯜ ꯈꯪꯕ ꯎꯠꯆꯒꯦ꯫ ꯑꯩꯈꯣꯏ ꯌꯥꯝ ꯁꯦꯡꯅ ꯑꯩꯈꯣꯏꯅ why the Shyam Charan is entered in the political party? ꯑꯩꯈꯣꯏꯗꯤ ꯀꯔꯤꯒꯨꯝꯕ ꯈꯔ ꯇꯧꯒꯦ, ꯏꯔꯩꯄꯥꯛꯀꯤ, ꯏꯖꯥꯇꯤꯒꯤ, ꯏꯐꯨꯔꯨꯞꯀꯤ ꯍꯥꯏꯅ ꯈꯜꯂꯒ ꯆꯪꯉꯤꯕꯅꯤ꯫ ꯑꯗꯣ ꯀꯔꯤꯒꯨꯝꯕ ꯀꯥꯟꯗꯁꯨ ꯍꯪꯉꯦ, ꯀꯩꯅꯣ, ꯌꯥꯏꯐꯕ, ꯅꯣꯏ ꯁ꯭ꯄꯣꯛꯁꯄꯥꯔꯁꯟꯁꯤꯕꯨ ꯀꯣꯡꯒ꯭ꯔꯦꯁꯅ ꯇꯣꯂꯣꯞ ꯀꯌꯥ ꯄꯤꯒꯦ ꯀꯥꯏ ꯍꯪꯉꯦꯕ꯫ ꯑꯗꯣ my answer is a very simple, no, no, no. ꯄꯣꯂꯤꯇꯤꯁꯤꯌꯥꯟꯁꯤꯡꯁꯤꯗꯤ ꯇꯣꯂꯣꯞ ꯆꯥꯒꯗꯕ ꯅꯠꯇꯦ꯫ ꯁꯤꯗꯤ voluntarily dedicate to the service of the people, for your society. ꯅꯪꯅ ꯉꯁꯤ ꯅꯨꯡꯉꯥꯏꯇ꯭ꯔꯤꯁꯦ ꯑꯩꯅ ꯃꯄꯨ ꯑꯣꯏꯗ ꯇꯧꯔꯤꯅꯤ꯫ ꯀꯔꯤꯒꯨꯝꯕ ꯑꯩꯅ ꯃꯄꯨ ꯑꯣꯏꯔꯕ, ꯑꯣꯊꯣꯔꯤꯇꯤ ꯑꯣꯏꯔꯕ, ꯅꯪ ꯂꯝꯕꯤ ꯆꯠꯄ ꯅꯨꯡꯉꯥꯏꯅꯤ꯫ ꯅꯪꯅ ꯏꯁꯤꯡ ꯊꯛꯄ ꯐꯪꯗ꯭ꯔꯤꯁꯦ ꯑꯩꯅ ꯃꯄꯨ ꯑꯣꯏꯗ ꯏꯁꯤꯡ ꯄꯤꯊꯛꯀꯅꯤ꯫ ꯅꯪꯅ ꯄꯣꯠꯀꯤ ꯃꯃꯜꯗ ꯌꯥꯝꯅ ꯏꯟꯐ꯭ꯂꯦꯛꯁ ꯇꯧꯔꯤꯕ, ꯑꯅꯦꯝ ꯑꯋꯥꯡ ꯒ꯭ꯌꯥꯟ ꯃꯦꯟ ꯇꯥꯔꯤꯕ, ꯆꯥꯅꯤꯡꯕ ꯅꯨꯡꯉꯥꯏꯅꯤꯡꯕ, ꯀꯪꯂꯥ ꯄꯥꯠꯇ ꯀꯩꯗꯧꯕꯒꯤ ꯄꯣꯊꯥꯔꯤꯅꯣꯅ ꯐꯨꯈꯤꯕ ꯃꯇꯝꯗꯣ 1978, 9, 80ꯗꯅꯦꯕ ꯑꯩꯈꯣꯏꯗ꯫ ꯀꯪꯂꯥ ꯄꯥꯠꯁꯤꯗ ꯀꯩꯗꯧꯕꯩ ꯄꯣꯊꯥꯔꯤꯅꯣ ꯍꯥꯏꯔꯤꯕꯅꯦꯕ ꯁꯤ ꯂꯩꯄꯥꯛꯁꯤ꯫ ꯃꯇꯝꯗꯨꯒꯤ ꯁꯔꯀꯥꯔ ꯇꯨꯔꯀꯥ ꯊꯅꯥ ꯅꯨꯡꯅꯥꯒꯤ ꯋꯥ ꯅꯠꯆꯗꯦꯀꯣ꯫ ꯑꯩꯈꯣꯏꯒꯤꯁꯤ, ꯑꯩꯈꯣꯏ ꯁꯃꯥꯖꯁꯤꯗ ꯂꯩꯔꯤꯕ ꯑꯩꯈꯣꯏꯒꯤ people of the my state concept ꯑꯃ ꯏꯁꯦꯡ ꯁꯦꯡꯗ꯭ꯔꯤꯁꯦ ꯀꯅꯥꯅꯅꯣ ꯍꯥꯏꯔꯒꯗꯤ, ꯑꯩꯈꯣꯏ ꯀꯩꯅꯣꯅ ꯌꯥꯝ ꯐꯖꯅ ꯄꯟꯕꯗꯨꯗ ꯏꯀꯥꯏꯔꯞꯁꯨ ꯇꯧꯏ, ꯁꯞꯄꯣꯔꯠꯁꯨ ꯇꯧꯅꯤꯡꯉꯤ, ꯍꯦꯟꯅ ꯃꯣꯔ ꯑꯦꯟ ꯃꯣꯔ ꯅꯥꯆꯣꯡꯕꯁꯨ ꯌꯥꯝ ꯍꯥꯞꯄꯨ ꯍꯥꯏ ꯍꯥꯏꯅꯤꯡꯉꯦꯕ꯫ ꯑꯗꯨꯕꯨ ꯐꯣꯔꯝꯁꯤꯗꯗꯤ ꯃꯐꯝ ꯈꯤꯇꯪ ꯆꯐꯥꯠꯇꯦ꯫ Being a politician, being a congressman, ꯑꯩꯅ ꯃꯗꯨ ꯂꯣꯏ ꯄꯟꯊꯣꯛꯑꯒꯗꯤ ꯈꯤꯇꯪ ꯀꯟꯇ꯭ꯔꯥꯗꯤꯛ ꯑꯣꯏꯕ ꯃꯥꯜꯂꯅꯤ꯫ ꯇꯥꯟꯖꯥ ꯆꯥꯕ ꯐꯣꯔꯝ ꯑꯃꯗ ꯏꯟꯗꯤꯕꯤꯖꯨꯋꯦꯜ ꯑꯣꯏꯅ ꯂꯥꯛꯆꯒꯦ, ꯌꯥꯏꯐꯕ꯫ What the politics and the politician and the politicalized ꯍꯥꯏꯁꯦ ꯐꯖꯅ ꯅꯩꯅꯅꯤꯡꯉꯦꯕ꯫ ꯃꯔꯝꯗꯤ ꯑꯩ ꯄꯣꯂꯤꯇꯤꯀꯦꯜ ꯁꯥꯏꯟꯁꯀꯤ ꯁꯥꯇ꯭ꯔ ꯑꯣꯏꯔꯛꯏ꯫ ꯅꯥꯎ ꯑꯩ ꯍꯧꯖꯤꯛ ꯍꯧꯖꯤꯛꯁꯨ ꯂꯣ ꯄ꯭ꯔꯦꯛꯇꯤꯁ ꯇꯧꯖꯔꯤ꯫ ꯂꯣ ꯄ꯭ꯔꯦꯛꯇꯤꯁ ꯇꯧꯕꯗ ꯑꯩꯈꯣꯏꯒꯤ ꯚꯥꯔꯠꯀꯤ ꯁꯪꯕꯤꯙꯥꯟꯒ ꯄꯣꯂꯤꯇꯤꯀꯦꯜ ꯁꯥꯏꯟꯁꯀꯤ ꯂꯥꯏꯔꯤꯛꯁꯤꯒꯗꯤ ꯌꯥꯝ ꯃꯔꯨ ꯑꯣꯏꯕꯅꯤꯅ ꯑꯩ ꯕꯦꯛꯒ꯭ꯔꯥꯎꯟ ꯈꯔ ꯂꯩꯖꯩꯌꯦꯕ꯫ ꯑꯗꯨꯅ ꯑꯌꯥꯝꯕꯅ ꯂꯣꯏꯅꯃꯛ 100ꯗ 98, 9ꯗꯤ ꯑꯩꯒꯤ ꯃꯔꯨꯞ ꯀꯩꯅꯣꯅ ꯍꯥꯏꯈꯤꯕꯗꯨ, ꯁꯥꯟꯇꯅ ꯍꯥꯏꯈꯤꯕꯗꯨ ꯄꯨꯛꯅꯤꯡꯗ ꯊꯥꯒꯠꯄ ꯐꯣꯡꯗꯣꯛꯀꯦ, ꯆꯤꯟꯗꯗꯤ ꯅꯨꯡꯉꯥꯏꯇꯦ꯫ ꯑꯗꯨꯅ ꯂꯣꯏꯁꯤꯜꯂꯛꯄꯗ, I appeal to the all the politicians. ꯑꯩꯒ ꯂꯣꯏꯅꯖꯔꯤꯕꯁꯨ, ꯚꯥꯔꯇꯤꯌꯥ ꯖꯅꯇꯥ ꯄꯥꯔꯇꯤꯗ ꯌꯥꯎꯕꯁꯨ, NPPꯗ ꯑꯣꯏꯔꯁꯨ, ꯀꯝꯃꯨꯅꯤꯁꯇ ꯑꯣꯏꯔꯁꯨ, ꯃꯇꯝ ꯑꯃꯗꯗꯤ ꯁꯨꯔꯦꯁ, ꯄꯣꯂꯤꯇꯤꯁꯤꯌꯥꯟꯁꯤꯡꯁꯤꯒꯤ ꯐꯥꯒꯤꯒꯤ ꯋꯥꯔꯤ ꯑꯃ ꯂꯩ, ꯑꯆꯨꯝꯕꯁꯨ ꯑꯣꯏꯔꯝꯒꯗꯧꯕ ꯃꯥꯜꯂꯤ꯫ CPIꯒꯤ ꯀꯣꯝꯔꯦꯗꯁꯤꯡꯁꯤꯅ ꯌꯨꯝꯗ ꯍꯜꯂꯛꯄꯗ ꯃꯥꯒꯤ ꯅꯨꯄꯤꯅ ꯍꯥꯏꯌꯦ, "ꯀꯗꯥꯏꯗ ꯂꯦꯡꯉꯨꯕꯅꯣ?" "ꯑꯁ, ꯃꯤꯇꯤꯡ ꯑꯃ ꯆꯠꯂꯨꯕꯅꯤꯅꯦ꯫" "ꯃꯤꯇꯤꯡꯒꯤ ꯅꯣꯏꯒꯤ welcome ꯊꯥꯕꯒꯤ ꯂꯐꯨꯗꯣ ꯃꯀꯛ ꯑꯃ ꯄꯨꯔꯛ ꯌꯥꯗ꯭ꯔꯥ?" ꯍꯦꯟꯖꯥꯡ ꯏꯔꯣꯟꯅꯕ ꯍꯥꯏ꯫ ꯍꯥꯏꯗꯤ ꯃꯇꯝ ꯄꯨꯝꯅꯃꯛ ꯗꯦꯗꯤꯀꯦꯠ ꯇꯧꯔꯒ ꯑꯌꯥꯝꯕꯅ ꯐꯦꯃꯤꯂꯤꯗꯗꯤ ꯂꯣꯏ ꯋꯥꯅꯩꯌꯦꯕ꯫ ꯍꯧꯖꯤꯛꯀꯤꯗꯤ ꯔꯥꯖꯅꯤꯇꯤ ꯋꯥꯂꯥꯅꯤꯕꯨ ꯍꯥꯏꯔꯗꯤ ꯑꯆꯧꯕ ꯀꯥꯔ ꯑꯃꯗ ꯇꯣꯡꯉꯒ ꯀꯔꯤ ꯀꯔꯤꯅꯣ ꯌꯥꯝ ꯅꯨꯡꯉꯥꯏꯍꯜꯂꯦꯕ꯫ ꯃꯁꯤꯗꯅꯤꯀꯣ ꯑꯩꯈꯣꯏꯅ ꯄꯨꯛꯅꯤꯡꯗ ꯁꯦꯝꯐꯨꯜ ꯑꯣꯏꯔꯛꯏꯁꯦ꯫ ꯑꯗꯨꯅ, my dear politicians who are involved in the political parties, we shall do. ꯑꯩꯈꯣꯏ ꯍꯧꯖꯤꯛ ꯑꯝꯇꯪꯒ ꯑꯔꯣꯏꯕ ꯑꯣꯏꯅ ꯄꯟꯖꯒꯦ, ꯁꯨꯔꯦꯁ꯫ ꯑꯩꯈꯣꯏꯒꯤ ꯆꯍꯤ 7 ꯈꯨꯟꯇꯥꯛꯄ ꯍꯥꯏꯕꯗꯣ ꯋꯥꯔꯤ ꯂꯥꯏꯔꯤꯛꯇ ꯇꯥꯏ, ꯑꯩꯈꯣꯏꯅ ꯊꯦꯡꯅꯩ꯫ ꯒꯝꯚꯤꯔ ꯁꯤꯡꯒꯤ ꯃꯥꯒꯤ ꯃꯇꯝꯗ ꯌꯥꯝ ꯆꯥꯎ ꯆꯥꯎꯅ ꯄꯥꯡꯊꯣꯛꯏ꯫ ꯒꯝꯚꯤꯔ ꯁꯤꯡꯅ ꯃꯅꯤꯄꯨꯔ ꯀꯟꯕꯒꯤꯅꯦꯕ꯫ ꯑꯗꯨꯒꯤ ꯃꯇꯝꯗꯨꯗ ꯃꯥꯔꯖꯤꯠ ꯍꯥꯏꯕꯗꯨꯅ ꯅꯤꯡꯊꯧ ꯑꯣꯏꯔ ꯃꯥꯜꯂꯦ ꯃꯅꯤꯄꯨꯔꯒꯤ꯫ ꯃꯥꯔꯖꯤꯠꯇꯨꯅ ꯏꯀꯥꯏ ꯐꯤꯔꯨꯛ ꯈꯨꯝꯃꯒ ꯀꯗꯥꯏꯗꯅꯣꯃ ꯂꯣꯠꯈ꯭ꯔꯕ꯭ꯔꯥ ꯀꯩꯅꯣ, ꯃꯃꯤꯡꯐꯥꯎ ꯄꯟꯕꯤꯈꯤꯗ꯭ꯔꯦꯕ꯫ ꯑꯗꯨꯒꯤ ꯃꯥꯔꯖꯤꯠꯀꯤ ꯁꯛꯇꯝ ꯑꯃꯁꯨꯡ ꯑꯗꯨꯒꯤ ꯇꯥꯟꯖꯥꯗꯨꯗꯤ ꯁ꯭ꯌꯥꯝꯆꯔꯟꯗꯤ ꯑꯣꯏꯅꯤꯡꯗꯦꯕ, ꯒꯝꯚꯤꯔ ꯁꯤꯡ ꯑꯣꯏꯅꯤꯡꯉꯦꯕ꯫ ꯂꯥꯏꯛ, ꯍꯧꯖꯤꯛꯀꯤ ꯃꯅꯤꯄꯨꯔꯒꯤ ꯏꯁꯨꯁꯤꯗꯁꯨ, ꯁꯣ ꯁꯨꯔꯦꯁꯅ what your proposal is, I accepted. ꯑꯩꯈꯣꯏ ꯑꯝꯇ ꯄꯨꯟꯁꯤꯜꯂꯁꯤ ꯍꯥꯏꯕꯗꯣ, ꯄ꯭ꯂꯦꯠꯐꯣꯝ ꯑꯃꯈꯛꯇꯗꯤ ꯀꯗꯥꯏꯋꯥꯏꯗꯅꯣ ꯁꯤꯜꯂꯨ? ꯄꯣꯂꯣ ꯒ꯭ꯔꯥꯎꯟꯗꯔꯥ, ꯀꯣꯅꯨꯡ ꯂꯝꯄꯥꯛꯇꯔꯥ, ꯅꯠꯇ꯭ꯔꯒ ꯍꯥꯎ ꯒ꯭ꯔꯥꯎꯟꯗꯔꯥ, ꯊꯥꯎ ꯒ꯭ꯔꯥꯎꯟꯗꯔꯥ, ꯑꯩꯈꯣꯏ ꯑꯝꯇꯪꯗꯤ ꯋꯥꯔꯤ ꯁꯥꯁꯦꯕ꯫ ꯑꯗꯨꯗ ꯃꯤꯒꯤ ꯃꯁꯛ, ꯃꯤꯒꯤ ꯃꯇꯤꯡ ꯑꯃꯁꯨꯡ ꯃꯤꯒꯤ ꯃꯒꯨꯟ ꯈꯪꯅꯦꯕ꯫ ꯇꯟꯖꯥ ꯇꯟꯖꯥꯗ ꯃꯥꯏꯀ꯭ꯔꯣꯐꯣꯟ ꯄꯥꯏꯔꯒ ꯃꯤꯅ, ꯑꯩꯅ ꯃꯥꯏꯀ꯭ꯔꯣꯐꯣꯟ ꯉꯥꯡꯉꯤꯉꯩꯗꯗꯤ ꯃꯤꯅ ꯂꯥꯎꯔꯛꯄꯁꯨ ꯇꯥꯗꯕꯅꯤꯅ, ꯑꯩꯒꯤ ꯈꯣꯟꯖꯦꯜꯗꯨꯅ ꯂꯣꯏꯅ ꯅꯝꯃꯠꯄꯅꯤꯅ, ꯑꯆꯨꯝꯕ ꯁꯥꯕꯒꯤ ꯋꯥꯁꯤ ꯌꯥꯝ ꯋꯥꯔꯦ ꯑꯩꯈꯣꯏ ꯇꯥꯕꯗ꯫ ꯑꯩꯈꯣꯏ ꯀꯨꯏꯗ꯭ꯔꯦꯕ ꯍꯤꯡꯒꯗꯕ꯫ ꯄꯨꯟꯁꯤꯁꯤ ꯅꯨꯡꯁꯤꯔꯛꯑꯦꯅꯦ, ꯌꯥꯏꯐꯕ꯫ 68 ꯁꯨꯖꯜꯂꯛꯄꯁꯤꯗ ꯀꯨꯏꯔꯛꯇ꯭ꯔꯦꯕ, ꯅꯦꯆꯔꯦꯂꯤ꯫ ꯑꯩꯁꯦ ꯑꯩ ꯌꯥꯝ ꯁꯤꯅꯤꯡꯕꯩ ꯋꯥ ꯅꯠꯇꯦ꯫ 60 ꯂꯥꯜꯂꯕ ꯃꯤꯁꯦ ꯀꯨꯏꯗ꯭ꯔꯕꯅꯦꯕ꯫ ꯑꯩ ꯑꯝꯇꯪꯒ ꯄꯜꯍꯧꯒꯦ, ꯁꯤꯅ ꯏꯔꯣꯏ ꯂꯣꯏꯕ ꯑꯣꯏꯅ꯫ ꯑꯩꯒꯤ ꯃꯔꯨꯞ ꯑꯃꯒꯤ ꯃꯃꯥꯁꯤꯅ ꯑꯩꯉꯣꯟꯗ, "ꯏꯕꯨꯡꯉꯣ, ꯁꯥꯟꯅꯧ ꯂꯥꯎꯍꯩ", ꯃꯅꯥꯛ ꯐꯝꯃꯦ꯫ "ꯄꯨꯟꯁꯤꯁꯤ ꯌꯥꯝ ꯅꯨꯡꯁꯤꯈꯠꯂꯛꯑꯦ꯫ ꯍꯧꯈꯤꯕ ꯃꯌꯥꯝꯗꯣ ꯅꯤꯡꯁꯤꯡꯉ ꯅꯤꯡꯁꯤꯡꯉꯒ ꯌꯥꯝꯅ ꯅꯤꯡꯉꯝꯃꯛꯇꯦ, ꯌꯥꯝ ꯅꯨꯡꯁꯤꯔꯛꯑꯦ" ꯍꯥꯏꯌꯦꯕ꯫ ꯍꯞꯇꯥ ꯐꯥꯗ꯭ꯔꯤꯉꯩꯗ ꯁꯤꯗꯣꯛꯈ꯭ꯔꯦꯕ꯫ ꯑꯗꯨꯅ ꯄꯨꯟꯁꯤꯁꯤ ꯅꯨꯡꯁꯤꯔꯨꯈꯤꯅꯨꯀꯣ꯫ ꯑꯣꯀꯦ, ꯑꯣꯖꯥ ꯁ꯭ꯌꯥꯝꯆꯔꯟ, ꯑꯩꯈꯣꯏꯒꯤ ꯁꯨꯔꯦꯁꯅ ꯃꯃꯥꯡꯗ ꯍꯥꯏꯕꯤꯈ꯭ꯔꯦ, ꯑꯊꯨꯕ ꯃꯇꯝꯗ ꯁꯨꯡꯁꯣꯏ ꯁꯣꯏꯗꯅ ꯑꯩꯈꯣꯏ ꯑꯣꯖꯥ ꯁ꯭ꯌꯥꯝꯆꯔꯟꯅ ꯍꯥꯏꯔꯤꯕꯗꯣ ꯀꯧꯔꯛꯀꯅꯤ ꯍꯥꯏꯕꯤꯈ꯭ꯔꯦ꯫ ꯑꯗꯨꯕꯨ ꯑꯩꯈꯣꯏ ꯍꯧꯖꯤꯛ ꯃꯤꯌꯥꯝꯅ ꯈꯪꯅꯤꯡꯉꯤꯁꯤꯗꯤ, ꯑꯣꯖꯥꯗ ꯂꯩꯔꯤꯕ ꯑꯥꯏꯗꯤꯌꯥꯁ, ꯁꯣꯂꯨꯁꯟ ꯄꯨꯊꯣꯛꯅꯕ ꯑꯥꯏꯗꯤꯌꯥ, ꯄꯔꯄꯁ ꯃꯌꯥꯝꯗꯣ BJPꯅ ꯊꯣꯡ ꯍꯥꯡꯉꯛꯇ꯭ꯔꯒꯗꯤ ꯑꯗꯨꯝ ꯂꯣꯠꯁꯤꯟꯗꯨꯅ ꯊꯝꯒꯗꯧꯔꯕ꯭ꯔꯥ? ꯊꯣꯡ ꯍꯥꯡꯉꯛꯄ ꯉꯥꯏꯒꯗꯧꯔꯤꯕ꯭ꯔꯥ? ꯏꯟꯁꯇꯦꯗ ꯑꯣꯐ ꯉꯥꯏꯗꯕꯤꯗ ꯅꯠꯇꯦ, ꯑꯗꯨ ꯅꯠꯇꯦꯗ, ꯑꯩꯅ ꯑꯁꯦꯡꯕꯗꯨ ꯂꯩꯔꯗꯤ ꯃꯌꯥꯝꯗ ꯍꯥꯏꯗꯣꯛꯄꯤꯕ ꯀꯔꯤ ꯀꯥꯏ? ꯂꯩꯔꯤꯕꯁꯦ ꯑꯩꯈꯣꯏꯒꯤ ꯁꯛꯇꯤꯗꯨꯒꯤ ꯃꯅꯨꯡꯗ ꯇꯧꯕ ꯉꯝꯗꯕ ꯑꯦꯔꯤꯌꯥꯁꯨ ꯌꯥꯎꯋꯦꯕ꯫ ꯃꯔꯝꯗꯤ ꯑꯩꯅ ꯈꯣꯏ ꯆꯣꯞꯅꯤꯡꯉꯦꯗꯅ ꯈꯣꯏꯁꯨ ꯂꯩꯔꯕ, ꯁ꯭ꯇꯤꯡꯁꯨ ꯂꯩꯔꯕ, ꯈꯣꯏꯖꯩꯁꯨ ꯂꯩꯔꯕ, ꯃꯆꯥꯛꯁꯨ ꯂꯩꯔꯕ, ꯄꯨꯈ꯭ꯔꯤ ꯂꯩꯇꯗꯤ ꯀꯗꯥꯏ ꯆꯣꯞꯄꯨꯗꯣꯏꯅꯣꯕ? ꯂꯥꯏꯛꯋꯥꯏꯁ, ꯌꯥꯝꯅ ꯐꯩꯅ ꯆꯠꯄꯤꯗꯅ ꯑꯦꯡꯀꯔꯅ ꯅꯥꯀꯟꯗ ꯄꯨꯊꯣꯛꯄꯤꯗꯣꯕ꯫ ꯑꯩꯈꯣꯏ ꯈꯪꯅꯤꯡꯕꯩꯅꯦ, ꯈꯪꯅꯤꯡꯕꯩꯅꯦ, ꯃꯌꯥꯝ ꯈꯪꯅꯤꯡꯕꯁꯦ꯫ ꯚꯥꯞ ꯇꯥꯅꯕꯅꯦ꯫ ꯍꯥꯏꯗꯤ ꯔꯤꯍꯥꯔꯁꯦꯜ ꯃꯅꯨꯡꯗꯗꯤ ꯂꯤꯂꯥ ꯅꯨꯡꯉꯥꯏꯔꯣꯏꯕ꯫ ꯑꯣꯟ ꯗ ꯁ꯭ꯇꯦꯖ ꯔꯤꯂꯤꯁ ꯇꯧꯔꯀꯥꯟꯗꯗꯤ ꯅꯨꯡꯉꯥꯏꯅꯦꯕ꯫ ꯑꯗꯨꯃꯥꯏꯅ ꯇꯧꯗꯅ ꯃꯇꯝ ꯉꯥꯏꯃꯤꯟꯅꯈꯤꯕ ꯇꯥꯏ꯫ ꯁꯨꯔꯦꯁꯅ ꯏꯟꯁꯨꯔꯦꯟꯁ ꯄꯤꯔꯦ꯫ ꯁꯨꯔꯦꯁ ꯑꯍꯜ ꯂꯃꯟ ꯄꯣꯂꯤꯇꯤꯁꯤꯌꯥꯟ ꯚꯦꯇꯔꯟꯗꯨ ꯌꯥꯎꯍꯜꯂꯒꯨꯝꯁꯤꯅꯦ꯫ ꯃꯅꯤꯄꯨꯔꯒꯤꯗꯃꯛꯇ ꯅꯍꯥꯔꯣꯜ ꯂꯩꯗꯅ ꯑꯃ ꯊꯣꯛꯂꯛꯏꯑꯕ꯫ ꯅꯍꯥꯔꯣꯜꯅ ꯌꯥꯝ ꯍꯦꯟꯅ ꯅꯨꯡꯁꯤꯕꯗꯧ ꯇꯧꯏ꯫ ꯅꯍꯥꯔꯣꯜꯁꯤꯡꯁꯤꯁꯨ ꯁꯣꯏꯗꯅ ꯂꯥꯟꯅ ꯂꯝꯖꯤꯡꯅꯔꯛꯀꯗ꯭ꯔꯥ ꯍꯥꯏꯅ ꯂꯥꯏꯕꯛ ꯌꯥꯝ ꯅꯨꯡꯉꯥꯏꯇꯕ ꯄꯣꯛꯑꯦꯕ ꯁꯝꯇꯥꯏꯝꯁ꯫ ꯃꯊꯥ ꯑꯃꯁꯨꯡ ꯀꯣꯂꯣꯝꯅ ꯄꯨꯟꯁꯤꯟꯕ ꯌꯥꯕ ꯄꯨꯟꯁꯤꯟꯁꯦꯕ꯫ ꯀꯥꯡꯇ꯭ꯔꯨꯛ ꯑꯃꯁꯨꯡ ꯑꯇꯩ ꯑꯇꯩꯅ ꯄꯨꯟꯁꯤꯜꯂ ꯄꯨꯟꯁꯤꯜꯂꯒ ꯄꯨꯕꯁꯤꯗ ꯐꯩꯅ ꯆꯠꯈꯤꯒꯗ꯭ꯔꯥ ꯏꯔꯩꯄꯥꯛꯁꯤꯒꯤ ꯅꯍꯥꯁꯤꯡꯁꯦ ꯍꯥꯏꯕꯁꯦ ꯁꯝꯇꯥꯏꯝꯁ ꯑꯩꯈꯣꯏ ꯇꯨꯝꯕ ꯌꯥꯗꯕ ꯃꯇꯝ ꯌꯥꯎꯋꯦꯕ꯫ "I love my Manipur" ꯍꯥꯏꯕꯁꯦ ꯂꯣꯏ ꯍꯥꯏ, ꯊꯕꯛꯅ ꯎꯠꯅꯁꯦꯕ꯫ ꯐꯖꯩ, ꯐꯖꯩ꯫ ꯑꯩꯈꯣꯏꯗꯤ ꯌꯥꯝ ꯁꯦꯡꯅ ꯊꯃꯣꯏꯗꯒꯤ ꯊꯣꯛꯄ ꯋꯥ ꯉꯥꯛꯇꯅꯤ ꯑꯩ ꯉꯥꯡꯖꯔꯤꯁꯦ꯫ ꯑꯩ ꯀꯣꯡꯒ꯭ꯔꯦꯁꯀꯤꯗꯃꯛꯇ ꯀꯅꯥꯒꯨꯝꯕ ꯑꯝꯇꯗ ꯑꯩ ꯗꯤꯐꯦꯟꯁ ꯇꯧꯗꯦ꯫ ꯑꯩꯈꯣꯏꯒꯤꯁꯨ ꯂꯝꯆꯠ ꯑꯃ ꯂꯩꯖꯩꯑꯕ꯫ ꯑꯩꯈꯣꯏꯒꯤ ꯂꯝꯆꯠꯇꯨꯗ ꯐꯣꯂꯣ ꯇꯧꯔꯒ ꯅꯣꯡꯃꯗꯤ ꯑꯣꯊꯣꯔꯤꯇꯤ ꯑꯣꯏꯔꯛꯑꯕ ꯀꯥꯟꯗ "I will show my activities, my capacity" ꯍꯥꯏꯕꯒꯤ ꯁꯦꯟꯁꯇ ꯊꯝꯖꯒꯦ꯫ ꯑꯩꯅ ꯂꯣꯏ ꯀꯟꯇ꯭ꯔꯣꯜꯗꯤ ꯇꯧꯕ ꯅꯠꯇꯦ꯫ ꯑꯣꯀꯦ꯫